ꯑꯩꯈꯣꯏ ꯑꯥꯝꯁꯇ꯭ꯔꯣꯡꯒꯤ ꯍꯤꯡꯒꯣꯜꯗꯤ ꯐꯖꯅ ꯆꯥꯎꯗ꯭ꯔꯦ, ꯈꯨꯆꯥꯎ ꯑꯃ꯫ ꯅꯈꯨꯠ ꯑꯝꯇ ꯄꯥꯏꯈꯠꯂꯧꯅꯦ, ꯀꯌꯥꯝ ꯆꯥꯎꯒꯦꯗꯣ꯫ ꯃꯥꯏꯗꯤ ꯂꯩꯕꯥꯛꯁꯦ ꯑꯅꯧꯕ ꯂꯩꯅꯨꯡꯗꯒꯤ ꯂꯧꯈꯠꯂꯒ ꯇꯧꯕꯅꯦꯕ꯫ ꯑꯩꯈꯣꯏ ꯂꯩꯕꯥꯛ ꯌꯥꯝ ꯐꯕꯅꯦ꯫ ꯈꯨꯆꯥꯎ ꯑꯃꯅꯦ꯫ ꯄꯤꯔꯛꯏꯅꯦ ꯑꯩꯈꯣꯏꯒꯤ ꯍꯧꯖꯤꯛ ꯌꯨꯝ ꯃꯉꯥ ꯌꯦꯟꯗꯣꯏꯅꯦ꯫ ꯅꯠꯇꯦ, ꯌꯨꯝ ꯀꯌꯥꯅꯣ? ꯇꯔꯨꯛꯅꯦ ꯅꯪ ꯌꯦꯟꯗꯣꯏꯁꯦ꯫ ꯍꯣꯏꯅꯦ, ꯌꯦꯟꯗꯣꯏꯅꯦ꯫ ꯑꯩꯈꯣꯏ ꯃꯥꯁꯦ ꯀꯣꯛ ꯉꯥꯎꯋꯦꯌꯦ꯫ ꯍꯥꯏꯗꯦꯗ, ꯃꯥ ꯀꯣꯛ ꯉꯥꯎꯋꯦ ꯍꯥꯏꯗꯥꯏꯅꯦ? ꯍꯣꯏ, ꯑꯔꯣꯕꯤꯔꯥꯗꯣ꯫ ꯑꯁꯤꯗ ꯑꯃ ꯍꯦꯛꯄ ꯌꯥꯗ꯭ꯔꯥ? ꯌꯥꯅꯤ, ꯌꯥꯅꯤ, ꯏꯃꯥ ꯌꯥꯝ ꯂꯩ꯫ ꯏꯃꯥꯅ ꯊꯥꯔꯝꯕ ꯑꯦꯂꯣꯕꯦꯔꯥ ꯌꯥꯝ ꯂꯩ꯫ ꯑꯗꯣ ꯑꯩꯅꯒꯗꯤ ꯁꯤ ꯂꯧꯊꯣꯛꯇꯅ, ꯑꯗꯩ ꯁꯤ ꯀꯩꯅꯣ ꯇꯧꯕꯩ ꯎꯄꯥꯏ ꯂꯩꯇꯕꯅꯤꯅ꯫ ꯑꯩꯈꯣꯏ ꯂꯤꯖꯨꯟ ꯂꯥꯛꯑꯦ꯫ ꯑꯗꯨꯒ ꯍꯦꯛꯑꯒ ꯂꯩꯌꯦ, ꯏꯃꯥ꯫ ꯍꯦꯛꯑꯒ ꯂꯩꯌꯦꯕ ꯑꯦꯂꯣꯕꯦꯔꯥꯗꯣ꯫ ꯑꯗꯨꯝ ꯍꯤꯞꯄꯨ, ꯀꯣꯛ ꯉꯥꯎꯔꯤ꯫ ꯍꯦꯛꯑꯒ ꯂꯩꯌꯦ꯫ ꯑꯍꯤꯡꯗꯤ ꯇꯨꯝꯗꯦ꯫ ꯉꯔꯥꯡꯗꯤ ꯍꯤꯗꯥꯛ ꯆꯥꯗ꯭ꯔꯦꯌꯦ꯫ ꯑꯩꯕꯨꯗꯤ ꯈꯪꯗ꯭ꯔꯦ, ꯉꯔꯥꯡ ꯊꯦꯡꯅ ꯍꯜꯂꯛꯄꯅꯤꯅ꯫ ꯑꯕꯨꯡꯉꯣ ꯂꯥꯏꯔꯤꯛ ꯄꯥꯕꯒꯤ ꯙꯅꯤ ꯍꯣꯏꯗ ꯂꯩꯕ꯫ ꯅꯨꯡꯗꯥꯡ ꯊꯦꯡꯉꯦ ꯍꯜꯂꯛꯄ꯫ ꯑꯩꯈꯣꯏꯗꯤ ꯑꯗꯨꯝ ꯏꯃꯥꯁꯤꯁꯨ ꯂꯩꯕꯅꯤꯅ ꯃꯁꯨ ꯃꯌꯥꯝ, ꯃꯆꯥ ꯃꯌꯥꯝ ꯂꯥꯡꯉꯒ ꯂꯩꯕꯅꯤꯅꯕ꯫ ꯁꯤ ꯂꯣꯏ ꯂꯧꯊꯣꯛꯄꯤꯔꯣꯁꯦ, ꯌꯥꯔꯦ, ꯑꯩꯁꯨ ꯂꯩꯕꯅꯤꯅ꯫ ꯕꯤꯄꯤꯒ ꯑꯣꯜꯂꯛꯇꯦꯗ ꯑꯩꯈꯣꯏ꯫ ꯑꯣꯟꯁꯤꯔꯣ? ꯑꯣꯟꯁꯤ꯫ ꯍꯟꯗꯛ ꯆꯥꯗꯕꯅꯤꯅ꯫ ꯌꯥꯝ ꯀꯨꯏꯔꯦ ꯑꯩꯈꯣꯏ ꯃꯥꯅ ꯆꯥꯕ ꯆꯥꯡ ꯅꯥꯏꯗꯕꯁꯦ꯫ ꯑꯗꯨꯅꯅꯦ꯫ ꯏꯖꯨ, ꯅꯪ ꯀꯔꯤ ꯇꯧꯔꯤꯅꯣ? ꯀꯩꯁꯨ ꯇꯧꯗꯦ꯫ ꯒ꯭ꯔꯣꯡ ꯒ꯭ꯔꯥꯡ ꯒ꯭ꯔꯣꯡ ꯒ꯭ꯔꯥꯡ ꯌꯥꯝ ꯇꯧꯕꯗꯨꯗ ꯍꯪꯕꯅꯤꯗ꯫ ꯑꯣ, ꯏꯃꯥꯒꯤ ꯁꯤꯗꯩꯁꯤꯗ ꯀꯩꯅꯣꯝ ꯈꯥꯖꯤꯜꯂꯤꯌꯦ, ꯑꯗꯣ ꯂꯧꯊꯣꯛꯄꯤꯔꯤꯕ꯫ ꯎꯄꯥꯛ ꯑꯃ ꯂꯧꯊꯣꯛꯑꯣ, ꯂꯩꯕꯗꯨꯔꯣ? ꯍꯥꯏꯒꯠꯂꯣ, ꯍꯥꯏꯒꯠꯂꯣ꯫ ꯎꯄꯥꯛ ꯑꯃ ꯂꯩꯕꯗꯣ꯫ ꯎꯄꯥꯛꯇꯣ? ꯏꯃꯥ ꯇꯥꯗꯅꯕꯅꯦ꯫ ꯀꯩ ꯇꯧꯔꯣꯏꯗ꯫ ꯄꯩꯁꯥ ꯇꯥꯔꯛꯏꯅꯦ꯫ ꯉꯥꯏꯈꯣ, ꯉꯥꯏꯈꯣ, ꯏꯃꯥ꯫ ꯑꯗꯨꯝ ꯂꯦꯡꯗꯅ ꯂꯩꯌꯨ꯫ ꯀꯣꯛ ꯉꯥꯎꯋꯤ ꯍꯥꯏꯔꯗꯤ ꯂꯦꯡꯗꯅ ꯂꯩꯒꯗꯕꯅꯦ꯫ ꯀꯣꯛ ꯉꯥꯎꯕꯁꯤ ꯀꯃꯥꯏꯅ ꯇꯧꯒꯦ, ꯏꯃꯥ? ꯍꯥ? ꯀꯃꯥꯏꯅ ꯇꯧꯔꯛꯀꯦꯕ ꯀꯣꯛ ꯉꯥꯎꯕꯁꯦ? ꯍꯦꯛꯇ ꯎꯔꯨ ꯎꯔꯨ ꯍꯦꯛꯇ ꯎꯪꯉꯤ꯫ ꯑꯣ꯫ ꯉꯥꯏꯍꯥꯛꯇꯪ ꯇꯨꯝꯗꯕꯩꯅꯦ꯫ ꯇꯨꯝꯗꯕꯩꯅꯦ, ꯑꯍꯤꯡꯗꯤ ꯇꯨꯝꯗ꯭ꯔꯕ꯫ ꯇꯨꯝꯗꯦ꯫ ꯑꯗꯒꯤ ꯀꯩꯅꯣꯗꯣ, ꯅꯪꯗꯨ ꯀꯔꯤꯅꯣ? ꯑꯦꯂꯣꯕꯦꯔꯥ꯫ ꯑꯦꯂꯣꯕꯦꯔꯥ꯫ ꯏꯕꯨꯡꯉꯣ, ꯀꯣꯛꯇꯣ ꯁꯣꯝꯗ ꯈꯤꯇꯪ ꯆꯤꯡꯁꯤꯜꯂꯛꯀꯦꯔꯥ? ꯀꯥꯏꯗꯩ ꯍꯦꯛꯎꯔꯤꯅꯣ? ꯍꯦꯛꯑ ꯂꯩꯔꯤꯗ꯫ ꯂꯩꯕꯣꯏꯌꯦ? ꯂꯧꯕꯨꯛ ꯆꯠꯁꯤ ꯀꯩꯅꯣ ꯍꯥꯏꯅꯣ? ꯑꯣ꯫ ꯆꯥꯟꯅꯗꯦ ꯍꯤꯞꯄꯣ꯫ ꯈꯣꯡꯁꯨ ꯑꯥ ꯌꯧꯔꯦ, ꯁꯣꯝ ꯀꯥꯟꯗ꯫ ꯁꯦ, ꯁꯤ ꯍꯥꯞꯄꯁꯦ ꯌꯥꯝ ꯏꯪꯉꯦꯕ꯫ ꯄꯩꯁꯥ ꯁꯤ ꯂꯩꯔꯦꯀꯣ, ꯃꯣꯟ ꯃꯈꯥ ꯊꯝꯒꯦꯀꯣ꯫ ꯀꯅꯥ? ꯄꯩꯁꯥ꯫ ꯀꯅꯥꯒꯤ ꯄꯩꯁꯥꯅꯣ? ꯇꯥꯕꯣ ꯉꯔꯥꯡꯒꯤꯗꯣ꯫ ꯑꯣ꯫ ꯁꯤ ꯍꯥꯞꯄꯤꯒꯦ꯫ ꯃꯣꯟ ꯅꯪ ꯄꯥꯏꯕꯁꯤ ꯃꯈꯥ ꯇꯥꯔꯝꯃꯦ꯫ ꯑꯣ꯫ ꯃꯣꯟ ꯃꯈꯥ ꯑꯩ ꯍꯥꯞꯄꯤꯒꯦ꯫ ꯄꯥꯏꯔꯝꯕꯅꯤ꯫ ꯑꯗꯨꯁꯨ ꯃꯈꯥ ꯇꯥꯔꯦ꯫ ꯁꯤ ꯁꯨꯃꯥꯏꯅ꯫ ꯌꯥꯏ, ꯌꯥꯏ꯫ ꯅꯪ ꯍꯦꯛꯎꯔꯤꯔꯥ? ꯁꯤ ꯂꯩꯔꯝꯃꯦ꯫ ꯑꯣ꯫ ꯑꯍꯦꯛꯄ ꯂꯩꯔꯝꯃꯦ꯫ ꯑꯣ꯫ ꯑꯩꯈꯣꯏꯗꯨꯁꯨ ꯌꯥꯝ ꯐꯖꯔꯝꯃꯦ ꯃꯐꯝ꯫ ꯁꯦ, ꯍꯣꯔꯦꯟꯅꯦ, ꯎꯟ ꯏꯪꯈꯤꯅꯤ ꯁꯤꯗꯤ, ꯀꯣꯛꯁꯤꯗ꯫ ꯏꯃꯥ, ꯀꯩꯅꯣ ꯇꯧꯔꯣ, ꯐꯩꯖꯨꯞꯁꯦ ꯁꯨꯞꯆꯜꯂꯒ ꯉꯥꯏꯍꯥꯛꯇꯪ ꯍꯤꯞꯄꯣ, ꯑꯗꯨꯒ ꯍꯣꯔꯦꯟ ꯕ꯭ꯔꯁ ꯇꯧꯕ ꯌꯥꯗꯣꯏꯔꯥ ꯌꯥꯔꯣꯏꯗꯣꯏꯔꯥ? ꯌꯥꯗ꯭ꯔꯒꯅ ꯅꯪꯗꯤ ꯑꯗꯨꯝ ꯎꯄꯥꯏ ꯑꯩꯈꯣꯏ ꯂꯩꯇꯦ꯫ ꯆꯥꯛ ꯊꯣꯡꯉꯔꯣꯏꯗꯔꯥ? ꯏꯃꯥ ꯊꯣꯡꯉꯦ, ꯊꯣꯡꯉꯦ, ꯆꯥꯛ ꯊꯣꯡꯉꯦ꯫ ꯉꯔꯥꯡ ꯉꯁꯥꯏꯁꯨ ꯄꯤꯖꯗꯔꯦ꯫ ꯑꯩꯈꯣꯏ ꯃꯥꯁꯦ ꯉꯔꯥꯡ ꯆꯥꯛ ꯆꯥꯒꯦ, ꯆꯥꯛ ꯆꯥꯒꯦꯅ ꯑꯍꯤꯡꯗ ꯇꯧꯔꯤꯕ ꯅꯨꯡꯉꯥꯏꯇꯕꯁꯤꯗꯤꯀꯣ꯫ ꯑꯗꯣ ꯆꯥꯛ ꯆꯥꯈ꯭ꯔꯦꯗꯣ ꯀꯥꯎꯔꯤꯕ꯫ ꯉꯥꯏꯍꯥꯛ ꯇꯨꯝꯊꯣꯛ, ꯉꯥꯏꯍꯥꯛ ꯇꯨꯝꯊꯣꯛ꯫ ꯏꯃꯥ ꯉꯥꯏꯍꯥꯛꯇꯪ ꯇꯨꯝꯊꯣꯛꯑꯣ, ꯑꯗꯨꯒ ꯆꯥꯛ ꯆꯥꯊꯣꯛꯑꯁꯦ, ꯑꯗꯨꯒ ꯆꯥꯛ ꯆꯥꯅꯅꯕ ꯇꯨꯝꯃꯒ꯫ ꯆꯥꯛ ꯊꯣꯡꯉꯕꯣ? ꯊꯣꯡꯉꯦ, ꯊꯣꯡꯉꯦ, ꯂꯣꯏꯔꯦ꯫ ꯀꯅꯥꯅ ꯊꯣꯡꯉꯤꯒꯦ? ꯑꯕꯦꯅ ꯊꯣꯡꯉꯦ꯫ ꯑꯣ꯫ ꯑꯩꯅ ꯌꯥꯝꯀ ꯍꯥꯞꯄꯛꯀꯅꯣꯕ꯫ ꯍꯣꯏ, ꯍꯣꯏ, ꯍꯣꯏ꯫ ꯆꯥꯃꯁ ꯑꯅꯤꯒꯨꯝꯕꯗꯪ ꯍꯥꯞꯄꯛꯑꯣꯕ꯫ ꯑꯗꯨ ꯑꯩ ꯌꯥꯝ ꯆꯥꯗꯦꯕ ꯀꯩꯁꯨ꯫ ꯍꯣꯏ, ꯍꯣꯏ꯫ ꯉꯥꯏꯍꯥꯛꯇꯪ ꯍꯤꯞꯄꯣ, ꯀꯣꯛ ꯉꯥꯎꯕꯗꯣ ꯐꯅꯅꯕ꯫ ꯃꯤꯠ ꯄꯥꯡꯊꯣꯛꯑꯗꯤ ꯃꯌꯥꯝ ꯉꯥꯎꯔꯅꯦꯕ꯫ ꯑꯣ, ꯍꯧꯖꯤꯛꯇꯤ ꯈꯔ ꯐꯈ꯭ꯔꯦ꯫ ꯑꯣ, ꯈꯔ ꯐꯈ꯭ꯔꯦ꯫ ꯉꯁꯥꯏ ꯋꯥꯏ ꯑꯕꯨꯡꯉꯣꯒꯤ ꯃꯣꯖꯥ ꯐꯨꯔꯤꯠ ꯀꯥꯏꯗꯣ ꯕ꯭ꯂꯨ ꯑꯃ ꯂꯩꯁꯦ ꯑꯁꯤ ꯑꯣꯏꯗ꯭ꯔꯣ? ꯍꯣꯏ꯫ ꯍꯥ? ꯍꯣꯏ, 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 ꯃꯥꯅꯦ, ꯃꯥꯅꯦ꯫ ꯐꯔꯦ, ꯐꯔꯦ, ꯏꯃꯥ꯫ ꯕ꯭ꯂꯨ ꯃꯆꯨ ꯑꯃ ꯂꯩꯕꯗꯣ꯫ ꯋꯥꯏꯠꯅꯦ, ꯋꯥꯏꯠ꯫ ꯑꯁꯤꯗ ꯊꯝꯃꯦ꯫ ꯍꯣꯏ, ꯍꯣꯏ, ꯍꯣꯏ꯫ ꯒꯨꯂꯤꯖꯨꯟꯗꯤꯅꯦ, ꯃꯃꯥꯒ ꯊꯕꯛ ꯆꯠꯇꯣꯔꯤꯕ꯫ ꯑꯗꯣ ꯂꯣꯏꯁꯤꯟꯗ꯭ꯔꯦꯌꯦ꯫ ꯀꯥꯏ ꯆꯠꯅꯤꯡꯉꯤ ꯍꯥꯏꯕꯅꯣ, ꯏꯃꯥ? ꯍꯥ? ꯀꯥꯏ ꯆꯠꯇꯣꯏꯅꯣ ꯍꯥꯏꯔꯛꯑꯣ꯫ ꯈꯣꯒꯦꯜ ꯍꯣꯏꯗ꯫ ꯈꯣꯒꯦꯜ ꯍꯣꯏꯗ? ꯌꯥꯝ ꯆꯠꯅꯤꯡꯕ꯭ꯔꯣ? ꯆꯠꯅꯤꯡꯉꯤ꯫ ꯑꯩꯈꯣꯏ ꯃꯥꯁꯦ ꯉꯁꯤꯒꯤ ꯈꯣꯒꯦꯟ ꯍꯣꯏꯗ ꯆꯠꯀꯦꯌꯦ꯫ ꯊꯕꯛꯁꯨ ꯂꯣꯏ ꯆꯠꯊꯣꯛꯅꯕ ꯂꯤꯖꯨꯟꯁꯨ ꯃꯃꯥ ꯊꯤꯟ ꯆꯠꯇꯣꯔꯦ꯫ ꯃꯥ ꯃꯌꯨꯝꯒ ꯁꯥꯏ ꯑꯗꯨ ꯌꯦꯡꯒꯦ ꯇꯧꯕꯅꯤꯗ꯫ ꯌꯦꯡꯒꯦ ꯇꯧꯕꯅꯦ꯫ ꯁꯥꯕ ꯍꯧꯗ ꯉꯥꯏꯔꯤꯗ꯫ ꯑꯩꯈꯣꯏ ꯂꯝꯕꯤꯁꯦ ꯌꯥꯝ ꯅꯨꯡꯉꯥꯏꯇꯕ, ꯅꯨꯡꯒꯁꯦ ꯑꯗꯨꯒꯤ꯫ ꯁꯤ ꯂꯥꯎ, ꯁꯤ ꯅꯪ ꯀꯩꯅꯣ ꯇꯧꯔꯣ꯫ ꯏꯕꯨꯡꯉꯣ, ꯃꯣꯃꯣ, ꯃꯈꯧꯔꯤꯒꯤꯁꯦ ꯂꯧꯊꯣꯔꯛꯑꯣ꯫ ꯀꯩꯅꯣꯁꯦ, ꯃꯈꯧꯔꯤ ꯍꯥꯏꯔꯦ꯫ ꯃꯃꯥꯡꯗ ꯌꯥꯜꯂꯤ꯫ ꯆꯥꯒꯦ ꯍꯥꯏꯁꯨ ꯇꯩꯅꯤꯡ ꯇꯩꯖꯔꯁꯅꯨ꯫ ꯐꯤꯒꯁꯦ ꯂꯧꯊꯣꯛꯑꯣ ꯌꯥꯔꯦ꯫ ꯁꯦꯟꯗꯜ ꯀꯩꯅꯣꯗꯣ ꯇꯣꯡꯉꯣ ꯏꯕꯨꯡꯉꯣ꯫ ꯑꯗꯣ꯫ ꯍꯣꯏ, ꯍꯣꯏ, ꯏꯪꯉꯔꯣꯏ꯫ ꯁꯤ ꯑꯦꯝ ꯁꯤ ꯁꯅꯥꯇꯣꯝꯕꯤꯅ ꯄꯤꯔꯛꯄ ꯁꯦꯟꯗꯜꯁꯦ ꯑꯁ ꯑꯣꯟꯊꯣꯛ ꯅꯨꯡꯉꯥꯏꯈ꯭ꯔꯦ ꯑꯩꯈꯣꯏ ꯃꯥꯗ꯫ ꯁꯤꯃ ꯇꯣꯡꯖꯟꯕꯤꯔꯅꯤ꯫ ꯕꯤꯖꯨꯟ ꯍꯧꯖꯤꯛꯇ ꯂꯣꯏꯁꯤꯜꯂꯤ ꯌꯥꯝ ꯀꯟꯅ, ꯏꯅꯝꯃꯁꯨ ꯊꯦꯡꯉꯦꯌꯦ꯫ ꯅꯕꯣꯛꯁꯦ ꯉꯁꯥꯏꯗꯩ ꯆꯠꯅꯤꯡꯉꯦꯕ, ꯑꯗꯨꯗꯩ ꯀꯥꯎꯒꯦ ꯅꯣꯏꯁꯨ ꯆꯠꯊꯣꯛꯇꯣꯏꯅꯤꯅ꯫ ꯃꯣꯏ ꯃꯌꯨꯝ ꯁꯥꯏꯗꯣ ꯌꯦꯡꯒꯦꯌꯦ꯫ ꯁꯦ, ꯁꯦ, ꯁꯦ꯫ ꯃꯥ ꯆꯠꯊꯣꯛꯀꯗꯧꯔꯦ ꯍꯥꯏꯔꯣ? ꯍꯥꯏꯗꯦ, ꯂꯤꯖꯨꯟ ꯆꯠꯊꯣꯛꯈ꯭ꯔꯦ ꯍꯥꯏꯕ꯫ ꯏꯕꯨꯡꯉꯣ, ꯅꯪ ꯐꯤꯁꯦ ꯌꯥꯔꯣꯏ, ꯈꯔ ꯇꯥꯈꯠꯂꯣ꯫ ꯀꯔꯝꯕꯅꯣ? ꯅꯠꯇꯦ, ꯁꯤꯒꯤ ꯐꯤꯁꯦ ꯍꯣꯔꯦꯟ ꯁꯤꯔꯣ? ꯌꯥꯔꯦ, ꯌꯥꯔꯦ꯫ ꯄ꯭ꯔꯦꯝꯖꯤ ꯊꯣꯛꯂꯛꯍꯧꯔꯕꯣ? ꯅꯪꯁꯨ ꯆꯠꯇꯣꯏꯔꯥ? ꯆꯠꯇꯣꯏꯅꯦ꯫ ꯏꯃꯥ ꯏꯟꯗꯣꯏꯅꯤ꯫ ꯅꯣꯏ ꯁꯪꯒꯣꯝꯗꯣ ꯃꯣꯏꯗ ꯄꯩꯁꯥꯁꯤꯔꯕ? ꯌꯦꯡꯁꯤ, ꯌꯦꯡꯁꯤ ꯂꯥꯛꯑꯣ꯫ ꯅꯠꯇꯦ꯫ ꯃꯥ ꯅꯈꯨꯠꯇ ꯃꯅꯨꯡ ꯊꯝꯃꯣ꯫ ꯃꯅꯨꯡ ꯊꯝꯃꯕꯣ? ꯅꯪ ꯄꯥꯏꯌꯨꯀꯣ꯫ ꯄꯥꯏꯗꯣꯏꯅꯦ꯫ ꯄꯥꯏꯗꯣꯏꯅꯦ꯫ ꯑꯩ ꯁꯤꯗ ꯌꯥꯝ ꯁꯟꯒꯅꯤꯗ ꯈꯜꯂꯦ꯫ ꯄꯥꯡꯒꯜꯗꯤ ꯁꯣꯜꯂꯃꯤꯅ꯫ ꯇꯨꯔꯣꯏ, ꯇꯨꯔꯣꯏ, ꯇꯨꯔꯣꯏ꯫ ꯁꯤꯗꯗꯤ ꯌꯥꯗ꯭ꯔꯣ? ꯄꯥꯈꯠꯄꯗꯣ꯫ ꯑꯩꯐꯥꯎ ꯄꯥꯈꯠꯂꯤꯅꯤ꯫ ꯑꯋꯣꯏꯕꯗꯤ ꯅꯍꯥ ꯃꯍꯧꯁꯥꯗꯤ ꯑꯉꯥꯡ ꯅꯈꯨꯠꯇ ꯃꯅꯨꯡ ꯂꯥ, ꯂꯥ꯫ ꯃꯣꯠꯂꯅꯤꯅ꯫ ꯃꯣꯠꯂꯦ ꯍꯥꯏ ꯀꯩꯅꯣ ꯃꯁꯤ꯫ ꯑꯩꯈꯣꯏ ꯂꯤꯖꯨꯟ ꯃꯃꯥ ꯏꯟꯕ ꯆꯠꯇꯣꯏꯅꯤ꯫ ꯑꯃ ꯆꯦꯡꯅ ꯀꯅꯥ ꯇꯧꯗꯣꯏꯅꯣ? ꯃꯣꯏꯅ ꯆꯠꯀꯦ, ꯃꯌꯨꯝ ꯁꯥꯕꯗꯣ ꯌꯦꯡꯒꯦ꯫ ꯌꯦꯡ ꯈꯥꯡ ꯉꯝꯗꯦ꯫ ꯊꯥꯡꯒꯠꯂꯣ ꯈꯔ꯫ ꯑꯕꯣꯛ ꯈꯨꯠꯁꯦ ꯑꯝꯇ꯫ ꯑꯩꯈꯣꯏ ꯂꯝꯕꯤꯁꯦ ꯅꯨꯡ ꯃꯌꯥꯝꯁꯤꯗ ꯐꯠꯇꯕ, ꯑꯩꯈꯣꯏ ꯃꯥꯁꯦ ꯃꯀꯣꯛ ꯉꯥꯎꯔꯤ ꯉꯥꯎꯔꯤꯁꯦ ꯇꯧꯋꯦꯅ ꯇꯧꯕꯅꯤ꯫ ꯅꯈꯨꯠ ꯌꯥꯎꯗꯦ꯫ ꯂꯥꯏꯔꯦꯝꯕꯤꯒꯤ ꯉꯁꯤꯒꯤ ꯅꯠꯇꯅ꯫ ꯀꯨꯏꯔꯦ ꯑꯗꯨ ꯇꯧꯈ꯭ꯔꯦ, ꯅꯪ ꯌꯥꯎꯍꯧꯗ꯭ꯔꯦ ꯏꯃꯥ꯫ ꯅꯪ ꯑꯩ ꯏꯃꯥ ꯌꯥꯎꯍꯧꯗ꯭ꯔꯦ꯫ ꯑꯩꯕꯨ ꯌꯥꯎꯍꯧꯗ꯭ꯔꯅꯦ? ꯌꯥꯎꯍꯧꯗ꯭ꯔꯦ, ꯏꯃꯥ ꯑꯗꯨꯝ ꯇꯨꯝ ꯂꯩꯔꯦ꯫ ꯀꯅꯥꯅꯣ? ꯅꯪ ꯅꯝꯃꯣ, ꯅꯪ ꯅꯝꯃꯣ, ꯅꯪ ꯑꯣꯏꯅ ꯅꯝꯃꯣꯁꯦ꯫ ꯑꯩꯗꯤ ꯆꯠꯄ ꯉꯝꯃꯣꯏ꯫ ꯑꯩ ꯁꯛꯁꯤꯒ꯫ ꯅꯪꯅ ꯁꯛꯇꯣ ꯎꯍꯜꯂꯔꯣꯏꯌꯦ꯫ ꯁꯥꯏꯕ ꯈꯧꯔꯤꯗꯣ ꯀꯛꯊꯠꯀꯦ ꯍꯥꯏꯔ꯫ ꯑꯗꯨꯝ ꯐꯨꯜ ꯅꯝꯃꯣ, ꯑꯩ ꯈꯧꯔꯤ ꯀꯣꯟꯅ ꯀꯛꯊꯠꯀꯦ꯫ ꯃꯃꯥꯡꯗꯩ ꯅꯝꯃꯣꯁꯦ꯫ ꯅꯪ ꯄꯜꯂꯦ, ꯁꯤꯗ ꯄꯜꯂꯒ ꯏꯟꯗꯣꯏꯒꯦ꯫ ꯇꯞꯅ ꯇꯧꯋꯣ꯫ ꯀꯟꯅ ꯆꯠꯀꯅꯣ꯫ ꯑꯩ ꯇꯨꯅꯦꯕ꯫ ꯃꯅꯤꯡꯗꯩ ꯅꯝꯃꯣ ꯍꯥꯏꯔꯣ, ꯃꯃꯥꯡꯗꯩ ꯅꯝꯃꯣ ꯍꯥꯏꯔꯣ? ꯃꯃꯥꯡꯗꯩ ꯅꯝꯃꯣ, ꯀꯔꯤ ꯅꯝꯗꯣꯏꯁꯦ? ꯇꯥꯔꯝꯃꯅꯤ꯫ ꯅꯪꯒꯤꯗꯤ ꯐꯣꯇꯣ ꯅꯝꯖꯩ꯫ ꯐꯣꯇꯣ ꯅꯝꯗꯦ, ꯉꯁꯤ ꯐꯣꯇꯣ ꯅꯝꯃꯤꯕꯁꯤꯕꯣ? ꯑꯁ, ꯂꯣꯏꯔꯦ, ꯅꯣꯛꯅꯤꯡꯉꯤꯍꯦ, ꯅꯨꯄꯤꯁꯤꯅ ꯃꯔꯣꯟ ꯑꯃ꯫ ꯐꯣꯇꯣ ꯅꯝꯗꯣꯏꯒ ꯈꯣꯠꯇꯣꯏꯒ ꯇꯧꯗꯅ ꯂꯩꯔꯦ꯫ ꯅꯝꯃꯣ, ꯅꯝꯃꯣ, ꯅꯝꯃꯣ꯫ ꯅꯝꯃꯣ, ꯅꯝꯃꯣ꯫ ꯑꯕꯣꯛ ꯐꯖꯕꯤꯅꯤ꯫ ꯑꯕꯣꯛ ꯐꯖꯕꯤ꯫ ꯅꯝꯃꯣ, ꯑꯁꯤ ꯋꯥꯍꯩ ꯋꯥꯇꯥ ꯐꯖꯕꯁꯤꯗꯤ ꯌꯥꯎꯗꯦ꯫ ꯑꯕꯣꯛ ꯐꯖꯕꯤ, ꯅꯝꯃꯣ, ꯑꯕꯣꯛ ꯐꯖꯕꯤ꯫ ꯍꯥꯏ, ꯇꯨꯔꯦꯟ ꯃꯄꯥꯟꯗ ꯆꯠꯀꯅꯨꯀꯣ꯫ ꯆꯠꯂꯣꯏ, ꯆꯠꯂꯣꯏ꯫ ꯑꯩ ꯑꯣꯟꯊꯈ꯭ꯔꯗꯤ꯫ ꯑꯣꯟꯊꯈ꯭ꯔꯗꯤ ꯀꯃꯥꯏꯅ ꯇꯧꯅꯤ? ꯑꯗꯨꯗ ꯆꯠꯀꯅꯨ꯫ ꯁꯤꯗ, ꯃꯌꯥꯏꯗ, ꯁ꯭ꯋꯥꯏꯗꯅꯦ꯫ ꯃꯌꯥꯏꯗ ꯆꯠꯂꯨ꯫ ꯆꯠꯇ ꯂꯥꯛꯑꯦ꯫ ꯅꯪ ꯈꯨꯠ ꯅꯥꯕ꯭ꯔꯣ? ꯅꯥꯗꯦ꯫ ꯅꯥꯗꯦ꯫ ꯑꯕꯣꯛꯇꯤ ꯌꯥꯝ ꯋꯥꯅ ꯈꯥꯡꯉꯛꯄ꯫ ꯏꯃꯨꯡ ꯆꯪꯉꯛꯇꯣꯏꯔꯥ? ꯌꯥꯝ ꯋꯥꯡꯃꯜꯂꯦ, ꯀꯥꯕꯣꯛ ꯅꯪꯗꯣ ꯀꯩꯅꯣ? ꯌꯥꯝ ꯋꯥꯡꯃꯜꯂꯦ꯫ ꯇꯧꯔꯁꯦ꯫ ꯁꯤꯅ ꯀꯅꯥꯒꯤ ꯌꯨꯝꯅꯣ? ꯀꯩꯗꯧꯅꯣ? ꯑꯕꯦꯝꯃ! ꯑꯕꯣꯛ ꯅꯪ ꯊꯥꯗꯣꯛꯑꯣ ꯌꯥꯔꯦ꯫ ꯑꯕꯣꯛ ꯈꯨꯠꯁꯦ꯫ ꯁꯤꯗ ꯂꯥꯛꯄꯤꯕꯒꯤ ꯑꯝꯇ ꯈꯣꯏꯔꯝꯖꯒꯦꯁꯦ꯫ ꯕꯦꯝꯃ ꯂꯥꯛꯑꯣ, ꯈꯣꯏꯔꯝꯖꯒꯦ, ꯕꯣꯕꯣꯛ ꯂꯥꯛꯑꯣ꯫ ꯂꯥꯛꯑꯣ, ꯂꯥꯛꯑꯣ, ꯂꯥꯛꯑꯣ꯫ ꯑꯕꯣꯛ, ꯀꯩꯅꯣ, ꯃꯪꯒꯣꯜ ꯂꯩꯌꯨꯀꯣ꯫ ꯑꯅꯨꯁꯀꯥ ꯂꯩꯇ꯭ꯔꯣ, ꯀꯥꯕꯣꯛ? ꯑꯦꯛꯖꯥꯝ꯫ ꯑꯣ꯫ ꯉꯁꯥꯏꯗꯩ ꯆꯠꯀꯦ ꯈꯜꯂꯤ꯫ ꯄꯩꯁꯥꯁꯨ ꯐꯪꯉꯨ꯫ ꯅꯆꯥꯅꯨꯄꯥꯁꯦ ꯑꯝꯇ ꯇꯧꯔꯝꯃꯨ, ꯕꯣꯔ꯫ ꯇꯧꯔꯝꯗꯣꯏꯅꯦ꯫ ꯏꯁꯨꯒꯤꯁꯨ꯫ ꯅꯣꯏ ꯆꯠꯊꯣꯛ ꯆꯠꯊꯣꯛꯀꯗ꯭ꯔꯕ? ꯊꯕꯛ ꯆꯠꯊꯣꯛꯀꯗ꯭ꯔꯕ? ꯁꯤꯅ ꯀꯔꯝꯕ? ꯑꯟꯖꯂꯤꯅꯥ꯫ ꯅꯍꯥꯟꯁꯨ ꯂꯥꯏꯒꯤ ꯂꯥꯛꯏ꯫ ꯑꯣ꯫ ꯅꯥꯎꯕꯦꯟꯁꯨ ꯁꯤ ꯁꯨꯃꯥꯏꯅ ꯂꯥꯛꯏ꯫ ꯆꯤꯡꯊꯕꯁꯦ ꯍꯩꯇꯦꯅꯦ ꯊꯕꯛꯁꯦ ꯑꯩꯁꯦ꯫ ꯈꯔ ꯆꯤꯟꯕ ꯅꯆꯥꯅꯨꯄꯥꯒꯤ ꯁꯤꯗꯤ ꯁꯤ ꯑꯣꯏꯅ ꯊꯕꯛꯁꯦ ꯇꯧꯁꯤꯔꯥ? ꯑꯗꯨꯝ ꯌꯦꯠꯇꯅ ꯂꯩꯌꯦ꯫ ꯁꯤꯗ ꯑꯣꯏꯅ ꯆꯤꯡꯊꯔꯣ꯫ ꯑꯌꯦꯠꯄ ꯑꯗꯨꯝ ꯑꯣꯏꯌꯦ, ꯑꯗꯨꯅ ꯑꯣꯐꯤꯁ ꯊꯥꯗꯣꯛꯄ ꯌꯥꯗꯕ꯫ ꯉꯁꯤꯕꯨꯗꯤ ꯑꯅꯨꯁꯀꯥ ꯄꯩꯈꯥꯅꯤꯅ ꯈꯔ ꯊꯦꯡ ꯆꯠꯂꯒꯦꯅ꯫ ꯂꯥꯁ ꯑꯣꯏꯔꯕꯣ? ꯈꯣꯒꯦꯟꯒꯤꯕꯨ ꯑꯣꯐꯤꯁ ꯌꯥꯝ ꯋꯥꯡꯉꯦ꯫ ꯂꯩꯕ꯭ꯔꯣ? ꯂꯩꯔꯦ꯫ ꯂꯩꯌꯦ, ꯂꯩꯌꯦ, ꯏꯃꯥ꯫ ꯃꯥꯏ ꯑꯣꯐꯤꯁ ꯑꯃ ꯂꯩꯔꯦ꯫ ꯀꯥꯏ ꯌꯧꯔꯦ? ꯁꯤ ꯈꯤꯇꯪ ꯍꯥꯏꯊꯕ ꯑꯗꯨꯅꯅꯦ, ꯌꯥꯗꯦ, ꯀꯃꯥꯏꯅ ꯇꯧꯅꯤ? ꯅꯣꯡꯃꯩꯕꯨꯡꯗ ꯏꯆꯦ ꯄ꯭ꯔꯦꯃꯥ ꯍꯣꯏꯒꯤꯗꯨꯗ꯫ ꯑꯣ꯫ ꯑꯗ ꯅꯪꯁꯨ ꯆꯠꯄ꯭ꯔꯣ? ꯑꯩꯅ ꯁꯦꯟꯅꯔꯤꯅꯤ꯫ ꯑꯣ꯫ ꯅꯨꯄꯤ ꯃꯆꯥ ꯑꯃꯒ ꯊꯝꯃꯦ ꯍꯧꯖꯤꯛꯄꯨꯗꯤ꯫ ꯏꯕꯦꯝꯃ, ꯁꯤ ꯃꯥꯅ ꯀꯩꯅꯣꯁꯤꯗ, ꯍꯥꯡꯉꯤ꯫ ꯄꯗꯥꯔꯁꯦ ꯑꯝꯇ ꯆꯤꯡꯊꯔꯣ꯫ ꯃꯥꯅ ꯍꯥꯡꯉꯤ꯫ ꯁꯔꯤꯇꯥ, ꯂꯣꯏ ꯂꯧꯊꯣꯛꯑꯣ꯫ ꯁꯦ꯫ ꯂꯣꯏ ꯂꯧꯊꯣꯛꯑꯣ, ꯄꯥꯏꯍꯜꯂꯣ꯫ ꯄꯥꯏꯗꯣꯏꯔꯥ? ꯍꯥꯏꯌꯣ, ꯍꯥꯏꯌꯣ, ꯑꯗꯨ ꯌꯥꯔꯦ꯫ ꯑꯩꯅ ꯀꯨꯏꯔꯦꯗ ꯅꯣꯏ ꯗꯣꯡꯗꯥꯡ ꯗꯣꯡꯗꯥꯡ ꯈꯤꯡꯕꯗꯣ꯫ ꯑꯣ, ꯅꯆꯥꯅꯨꯄꯥ ꯊꯕꯛ ꯂꯦꯞꯇꯦ꯫ ꯍꯣꯏ, ꯍꯣꯏ꯫ ꯐꯔꯕꯅꯤ ꯑꯗꯨꯅ꯫ ꯄꯥꯏꯔꯣ꯫ ꯃꯥꯗꯤ ꯀꯩꯅꯣꯗꯤ ꯃꯤꯁꯇ꯭ꯔꯤꯒꯗꯤ ꯊꯝꯃꯔꯣꯏ? ꯑꯣ, ꯑꯃ ꯂꯥꯛꯑꯦ, ꯃꯤꯁꯇ꯭ꯔꯤ ꯑꯅꯤ ꯂꯥꯛꯑꯦ꯫ ꯁꯥꯒꯠꯂꯗꯣꯏꯔꯣ? ꯁꯤ ꯁꯤꯗꯣꯛꯀꯦ ꯍꯥꯏꯗꯥꯏ? ꯁꯤ ꯁꯤꯗꯣꯛꯇꯣꯏꯕ꯫ ꯌꯥꯏꯌꯦ, ꯌꯥꯏꯌꯦ, ꯁꯤꯗꯣꯛ꯫ ꯑꯩꯒꯁꯨ ꯈꯔ ꯅꯛꯅꯔꯦ ꯐꯔꯦꯅ꯫ ꯑꯩ ꯆꯠꯄꯁꯦ ꯁꯨꯡꯉꯝ ꯉꯝꯗꯦꯕ꯫ ꯑꯉꯥꯡꯈꯩꯅ ꯀꯩꯅꯣꯗ ꯏꯜꯂ ꯂꯥꯛꯏꯁꯦ꯫ ꯑꯗꯨ ꯇꯨꯁꯟꯒꯅꯤ ꯄꯥꯈꯠꯇꯅꯅꯦ꯫ ꯁ꯭ꯋꯥꯏ ꯁ꯭ꯋꯥꯏ ꯂꯥꯎꯋꯦ꯫ ꯀꯣꯛ ꯉꯥꯎꯋꯦꯕ ꯍꯦꯛ ꯍꯦꯛ꯫ ꯑꯔꯣꯕꯦꯔꯥꯁꯦ, ꯀꯔꯤꯕ ꯑꯔꯣꯕꯦꯔꯥ? ꯑꯗꯨ ꯍꯥꯞꯄꯒ ꯀꯣꯠꯅ ꯍꯥꯝꯕꯗꯨ ꯎꯟ ꯏꯪꯉꯤ, ꯌꯥꯝ ꯀꯨꯏꯅ ꯏꯪꯉꯤ꯫ ꯀꯣꯛ ꯃꯊꯛꯇ? ꯀꯣꯛꯇ ꯍꯥꯞꯄ꯫ ꯑꯗꯨ ꯉꯁꯤꯗꯤ ꯀꯣꯛ ꯉꯥꯎꯔꯛꯑꯦ꯫ ꯌꯥꯅꯤ, ꯑꯩ ꯀꯩꯅꯣ ꯇꯧ, ꯃꯣꯠꯂꯦ꯫ ꯁꯝ ꯆꯥꯝꯃꯨ ꯀꯩꯅꯣ꯫ ꯐꯝꯃꯨ ꯀꯩꯅꯣ꯫ ꯑꯣ, ꯐꯝꯒꯦ, ꯐꯝꯒꯦ꯫ ꯐꯝꯃꯨ ꯁꯥꯔ꯫ ꯌꯨꯝꯗꯁꯨ ꯑꯩ ꯃꯣꯠꯂꯗꯤ ꯑꯩꯅ ꯐꯝꯕ ꯄꯣꯠꯁꯤꯡꯗꯣ ꯂꯣꯏꯅꯃꯛ ꯆꯥꯝꯊꯣꯛꯇꯣꯏꯅꯦ꯫ ꯐꯝꯗꯣꯏꯅꯦ꯫ ꯆꯧꯀ꯭ꯔꯤ ꯄꯣꯔꯛꯎꯔꯣ ꯁꯥꯔ? ꯀꯨꯂꯦꯟ ꯆꯠꯈ꯭ꯔ ꯅꯠꯇ꯭ꯔꯣ? ꯂꯩ, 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 ꯂꯩ꯫ ꯕꯥꯠꯔꯨꯝꯁꯤꯅ ꯀꯩꯅꯣ ꯇꯧꯋꯦ ꯍꯥꯏ, ꯃꯤ ꯂꯥꯛꯄ꯫ ꯇꯣꯏꯂꯦꯠꯁꯦ ꯃꯤ ꯂꯥꯛꯑꯒ ꯌꯥꯝ ꯅꯨꯡꯉꯥꯏꯇꯦ꯫ ꯑꯗꯩ ꯆꯪꯉꯝꯃꯅꯤ, ꯑꯉꯥꯡꯈꯩꯅ ꯆꯪꯕ ꯌꯥꯔꯣꯏꯗꯣꯏꯗꯣ꯫ ꯆꯪꯉꯝꯃꯅꯤ, ꯆꯪꯕꯤꯔꯣꯏꯗꯣꯏꯅꯤ꯫ ꯑꯟꯖꯂꯤꯅꯥ ꯀꯔꯣꯝ ꯆꯠꯈ꯭ꯔꯦ? ꯏꯃꯥ ꯀꯩꯅꯣꯝ ꯂꯧ ꯆꯠꯈꯤ꯫ ꯁꯔꯤꯇꯥ, ꯇꯧꯔꯣꯅꯨ, ꯇꯣꯛꯑꯣ, ꯑꯩ ꯆꯠꯂꯒꯦ꯫ ꯑꯃ ꯇ꯭ꯔꯥꯏꯄꯣꯠꯇꯣ ꯁꯤꯜꯂꯝꯒꯦ ꯇꯧꯅꯤ ꯁꯤꯗꯩꯁꯤꯗ꯫ ꯑꯩ ꯑꯁꯣꯝꯗ ꯃꯔꯣꯏ ꯃꯔꯥꯡ ꯑꯃ ꯀꯛꯏꯌꯦ꯫ ꯃꯔꯣꯏ ꯅꯥꯀꯨꯞꯄꯤ ꯈꯔ ꯊꯥꯒꯦꯔꯣ? ꯃꯐꯝꯗꯣ꯫ ꯑꯩ ꯒꯝꯂꯥꯒꯨꯝꯕ ꯀꯩꯒꯨꯝꯕꯗ ꯑꯗꯨꯝ ꯊꯥꯖꯟ ꯌꯥꯏ꯫ ꯊꯥꯔꯀꯥꯟꯗ ꯐꯖꯅ ꯊꯥꯔꯒꯦ꯫ ꯍꯨꯏ ꯅꯨꯡꯁꯦ ꯈꯥꯡ ꯉꯝꯗ꯭ꯔꯦꯕ꯫ ꯃꯐꯝ ꯁꯥꯖꯟꯈ꯭ꯔꯦ꯫ ꯑꯁ, ꯏꯃꯥ ꯏꯄꯦꯝꯃ, ꯑꯩꯈꯣꯏꯗꯒ ꯂꯥꯛꯏꯕ ꯖꯒꯠꯀꯤ ꯍꯨꯏ ꯃꯌꯥꯝꯁꯦ ꯁꯥꯎꯅꯤꯡꯕꯅ ꯑꯩ ꯍꯥꯏꯅꯤ, ꯑꯩ ꯍꯨꯏꯊꯤ ꯁꯦꯡ ꯂꯩ ꯍꯥꯏꯁꯦ ꯑꯩ꯫ ꯍꯨꯏꯊꯤꯁꯦ ꯑꯁ ꯉꯔꯥꯡꯁꯨ ꯍꯨꯏꯊꯤ ꯃꯌꯥꯝ ꯁꯦꯡꯉꯤꯅꯦ꯫ ꯐꯥꯏꯖꯤꯜꯂꯝꯃꯦ꯫ ꯒꯥꯔꯤ ꯃꯌꯥꯗ ꯍꯨꯏꯊꯤ ꯃꯌꯥꯝ꯫ ꯁꯤꯃ ꯁꯤꯗꯣꯛꯑꯒꯦ ꯍꯥꯏꯕ? ꯁꯤ ꯁꯤꯗꯣꯛꯑꯒꯦ꯫ ꯁꯤꯗꯤ ꯁꯤꯗꯣꯛꯑꯒꯦ꯫ ꯌꯥꯏꯌꯦ꯫ ꯁꯤꯗ ꯄꯣꯠ ꯆꯩ ꯃꯌꯥꯝꯗꯣ ꯁꯤꯗ ꯈꯔ ꯈꯔ ꯑꯔꯩ ꯑꯔꯩꯕ ꯆꯦꯛ ꯈꯔ, ꯑꯗꯩ ꯂꯩꯉꯣꯏ ꯈꯔ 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 ꯄꯩꯁꯟꯕ ꯍꯧꯔꯒꯦ꯫ ꯍꯣꯏ꯫ ꯃꯥꯒꯤꯁꯤꯅ ꯌꯥꯝ ꯋꯥꯡꯉꯦ, ꯌꯥꯗꯦꯕ꯫ ꯑꯅꯨꯁꯀꯥꯒꯤ ꯃꯥꯒꯤ ꯐꯣꯇꯣ ꯅꯝꯕꯩꯅꯦ꯫ ꯑꯧ꯫ ꯍꯥꯏꯗꯤ ꯀꯩꯅꯣ ꯑꯦꯗꯖꯁ ꯇꯧꯅꯕꯗꯣ, ꯑꯩꯈꯣꯏꯒꯤꯗꯨꯅ ꯄꯦꯠ ꯄꯦꯠꯇꯤ ꯂꯥꯎꯋꯦ, ꯑꯗꯨꯒ ꯑꯅꯤ ꯑꯍꯨꯝ ꯁꯤ ꯆꯦꯆꯥ ꯀꯩꯅꯣ ꯇꯧꯕꯅꯦ, ꯃꯥ ꯅꯍꯥꯟ ꯂꯩꯊꯣꯛꯎꯕꯗꯒꯤꯅꯦ ꯈꯔ ꯈꯔ ꯇꯥꯕꯅꯦ꯫ ꯑꯣ꯫ ꯃꯣꯕꯥꯏꯜꯗꯣ꯫ ꯑꯣ꯫ ꯂꯐꯣꯏ ꯄꯤꯖꯔꯦ꯫ ꯑꯩ ꯀꯣꯏꯔꯛꯏꯌꯦ ꯅꯣꯏ ꯌꯨꯝ ꯂꯥꯛꯑꯦ ꯇꯨ, ꯌꯦꯡꯒꯦꯅ꯫ ꯅꯁꯨ ꯅꯨꯄꯤ ꯂꯥꯛꯑꯦ꯫ ꯆꯥꯛ ꯉꯥ ꯊꯣꯡꯕꯅꯦ꯫ ꯉꯥ ꯊꯣꯡꯕ ꯉꯥ ꯄꯤꯖꯧꯅꯦ꯫ ꯁꯦ, ꯁꯤ ꯍꯥꯟꯅ ꯂꯧꯊꯣꯛꯈ꯭ꯔꯣ꯫ ꯑꯩꯈꯣꯏ ꯃꯥꯁꯦ ꯁꯨꯝ ꯃꯦꯃꯣꯔꯤ ꯑꯣꯏꯅꯅꯕ ꯑꯩꯅ ꯚꯤꯗꯤꯑꯣꯁꯦ ꯅꯝꯒꯦꯅ ꯇꯧꯕꯅꯦꯕ꯫ ꯁꯤꯁꯤꯅ ꯇꯨ ꯑꯃꯗꯤ ꯑꯗꯨ ꯇꯦꯛꯇꯤ ꯇꯦꯛꯑꯦꯕꯁꯦ꯫ ꯑꯦꯛꯖꯥꯝ ꯊꯥꯕ ꯆꯠꯈꯤꯕ꯫ ꯍꯥ? ꯑꯦꯛꯖꯥꯝ ꯊꯥꯕ꯫ ꯃꯦꯇ꯭ꯔꯤꯛ꯫ ꯑꯣ꯫ ꯃꯦꯇ꯭ꯔꯤꯛ ꯄꯩꯈꯥ ꯉꯁꯤ ꯂꯣꯏꯗꯣꯏꯅꯤ꯫ ꯃꯥꯏ ꯑꯦꯛꯖꯥꯝ ꯊꯥꯔꯤꯕ? ꯅꯪꯒꯤꯗꯤ ꯀꯝꯗꯧꯔꯤ? ꯑꯩ ꯑꯦꯛꯖꯥꯝꯗꯤ ꯋꯥꯠꯂꯤ, ꯊꯥ 2ꯃꯨꯛ ꯋꯥꯠꯂꯤ꯫ ꯋꯥꯠꯂꯤꯌꯦ? ꯑꯗꯨꯅꯤ꯫ ꯇꯥꯏꯒꯔ ꯂꯥꯛꯏꯁꯤꯅ? ꯅꯠꯇꯦ꯫ ꯖꯤꯡꯀꯤꯅꯦ, ꯖꯤꯡꯀꯤ꯫ ꯑꯦ, ꯖꯤꯡꯀꯤ, ꯆꯠꯂꯣ꯫ ꯖꯤꯡꯀꯨꯕꯤ, ꯕꯣꯕꯣꯅꯦ꯫ ꯃꯅꯝꯁꯦ ꯈꯪꯉꯤ꯫ ꯃꯅꯝ ꯈꯪꯉꯤ ꯃꯥ꯫ ꯅꯣꯏꯒꯤꯁꯨ ꯂꯣꯏꯔꯣꯏꯌꯦ? ꯖꯤꯡꯀꯤꯗꯨꯅꯦ, ꯏꯃꯥ꯫ ꯍꯥ? ꯖꯤꯡꯀꯤ꯫ ꯑꯣ, ꯊꯥꯏꯅꯒꯤꯗꯣ? ꯖꯤꯡꯀꯤꯗꯣ꯫ ꯑꯧ, ꯍꯅꯨꯔꯦ ꯃꯥ ꯌꯥꯝꯅ꯫ ꯑꯗꯨꯏꯁꯨ ꯑꯗꯨꯝ ꯀꯩꯅꯣ ꯇꯧꯔꯤ꯫ ꯑꯦꯟꯖꯦꯂꯤꯅꯥ, ꯅꯪ ꯁꯤ ꯈꯔ ꯌꯦꯡꯉꯨꯀꯣ꯫ ꯁꯤ ꯇꯦꯛꯄꯗꯩꯅꯦ ꯕꯤꯌꯥꯇ꯭ꯔꯤꯁꯁꯦ꯫ ꯅꯦꯟꯊꯈꯤꯕ꯭ꯔꯥ, ꯑꯗꯒꯤ ꯅꯣꯏ ꯁꯤꯗ ꯄꯤꯖꯔꯒꯅ ꯈꯤꯇꯪ꯫ ꯅꯣꯏ ꯊꯕꯛ ꯌꯥꯝ ꯆꯤꯟꯕ꯭ꯔꯥ ꯍꯧꯖꯤꯛ? ꯍꯥ? ꯆꯤꯟꯗꯦ, ꯆꯤꯟꯗꯦ, ꯏꯃꯥ, ꯀꯩ ꯍꯥꯏꯒꯦ? ꯑꯗꯨꯅ ꯑꯩꯈꯣꯏ ꯐꯝꯃꯤꯁꯦ ꯆꯤꯜꯂꯗꯤ ꯆꯠꯂꯒꯦ ꯍꯥꯏꯕ꯫ ꯑꯕꯦ, ꯇꯟ ꯍꯧꯔꯣ ꯅꯃꯥꯗꯣ꯫ ꯀꯩꯗꯧꯕ ꯆꯤꯟꯗꯣꯏꯅꯣ? ꯀꯩꯅꯣꯅꯦ꯫ ꯇꯟ ꯍꯧꯔꯣ? ꯁꯤꯀꯣ, ꯍꯌꯦꯡꯁꯦ ꯑꯌꯨꯛ ꯆꯥꯒꯦ꯫ ꯅꯠꯇꯦ, ꯉꯁꯤ ꯑꯌꯨꯛꯅꯦ꯫ ꯀꯩꯝ ꯆꯥꯔꯛꯇ꯭ꯔꯤꯌꯦ꯫ ꯑꯗꯨꯗꯤ ꯑꯩ ꯇꯟ ꯍꯧꯔ ꯂꯣꯏꯔꯦ꯫ ꯕ꯭ꯔꯁ ꯇꯧꯕꯒꯅꯦ ꯁꯤꯗ ꯆꯠꯀꯦ꯫ ꯄꯨꯔꯤ ꯁꯨꯃꯥꯏꯅ ꯊꯥꯗꯕꯤꯗꯣ ꯆꯥꯕ ꯅꯠꯇ꯭ꯔꯣ? ꯆꯥꯕꯅꯦ, ꯆꯥꯕꯅꯦ꯫ ꯑꯕꯦ, ꯇꯟ ꯇꯣꯠꯂꯨꯔꯣ꯫ ꯄꯨꯔꯤ ꯃꯆꯥ꯫ ꯄꯨꯔꯤ ꯃꯆꯥ ꯃꯆꯥ꯫ ꯀꯩꯅꯣꯅ, ꯀꯥꯕꯣꯏꯅ ꯀꯩꯅꯣ, ꯀꯩꯅꯣ, ꯁꯪꯒꯣꯝ꯫ ꯑꯣ, ꯑꯗꯨ ꯄꯨꯔꯤꯗꯣ ꯑꯗꯨꯒꯅꯦ, ꯅꯪ ꯁꯤ ꯇꯣꯠꯂꯝꯃꯣ, ꯃꯃꯥ ꯊꯥꯗꯕꯤꯒꯦ꯫ ꯁꯤ ꯑꯃꯨꯛ ꯑꯃꯨꯛ ꯑꯣꯐ ꯇꯧꯔꯒ ꯑꯃꯨꯛ ꯊꯥꯎꯀꯣ꯫ ꯚꯤꯗꯤꯑꯣꯁꯦ ꯐꯖꯅ ꯅꯝꯃꯕ, ꯁꯨꯃꯥꯏꯅ ꯇꯧꯔꯒ ꯃꯨꯊꯠꯂꯕ, ꯑꯗꯨꯒ ꯌꯥꯎꯔꯝꯗꯕ꯫ ꯁꯤꯒꯤ ꯋꯥꯟ ꯄ꯭ꯂꯁꯁꯦ, ꯑꯁ, ꯑꯩ ꯐꯣꯟ ꯑꯃ ꯄꯩꯁꯥꯗꯣ ꯍꯧꯖꯤꯛ ꯈꯔ ꯀꯩꯅꯣ ꯇꯧꯗꯣꯏ ꯑꯩ ꯇꯧꯕꯅꯦ, ꯂꯩꯗꯣꯏꯅꯦ꯫ ꯄꯩꯁꯥꯗꯤ ꯌꯥꯝ ꯆꯪꯉꯅꯤꯗꯣ꯫ ꯑꯣ, ꯆꯪꯖꯁꯅꯨ ꯏꯃꯥ, ꯃꯣꯏ ꯄꯩꯁꯥ ꯈꯔ ꯂꯩꯖꯔꯦ ꯌꯨꯝ ꯁꯥꯅꯕ, ꯑꯗꯨꯅꯅꯤ꯫ ꯐꯔꯦ, ꯐꯔꯦ꯫ ꯅꯪ ꯀꯩꯅꯣꯗꯣ ꯌꯥꯝꯅ ꯇꯣꯠꯂꯨꯔꯣ꯫ ꯅꯪꯗꯤ ꯀꯣꯂꯦꯖꯀ ꯆꯠꯇ꯭ꯔꯕꯣ? ꯀꯣꯂꯦꯖ ꯍꯟꯗꯛ ꯆꯍꯤꯗꯩ ꯀꯥꯗꯣꯏꯅꯦ, ꯃꯥ꯫ ꯍꯟꯗꯛ ꯆꯍꯤ ꯊꯥꯗꯣꯏꯅꯦ? ꯕꯤ.ꯑꯦ.? ꯕꯤ.ꯑꯦ. ꯅꯠꯇꯦ, ꯍꯟꯗꯛ ꯆꯍꯤ ꯀꯣꯂꯦꯖ ꯆꯪꯗꯣꯏꯕ꯫ ꯍꯟꯗꯛ ꯆꯍꯤꯅ ꯍꯥꯟꯅ꯫ ꯑꯩ ꯆꯠꯂꯗꯕꯅꯦ, ꯑꯩ ꯃꯔꯣꯏ ꯀꯩꯅꯣ ꯀꯛꯏꯕ꯫ ꯏꯃꯥ, ꯃꯥꯁꯨ ꯃꯦꯗꯤꯀꯦꯜ ꯇ꯭ꯔꯥꯏ ꯇꯧꯔꯤꯅꯤ꯫ ꯗꯥꯛꯇꯔ ꯑꯣꯏꯅꯕ ꯍꯥꯏꯅ ꯑꯃꯇꯪꯗꯤ ꯅꯁꯨꯁꯤꯡꯗ ꯌꯥꯎꯅꯕ ꯍꯥꯏꯅ꯫ ꯑꯗꯨꯒꯤ ꯂꯥꯏꯔꯤꯛ ꯀꯟꯅ ꯄꯥꯔꯤꯌꯦ꯫ ꯄꯥꯎꯑꯣ, ꯄꯥꯗꯣꯏꯅꯦ꯫ ꯃꯥꯗꯤ ꯌꯥꯝ ꯄꯥꯕꯅꯤ꯫ ꯄꯥꯖꯩ, ꯃꯣꯏꯗꯤ ꯇꯨꯏꯁꯟꯒ ꯇꯧꯖꯗꯦ ꯁꯤꯗꯩꯁꯤꯗ꯫ ꯑꯩꯈꯣꯏ ꯃꯥꯏ ꯃꯁꯨꯁꯤꯡꯁꯦ ꯍꯧꯖꯤꯛꯐꯥꯎꯗꯗꯤ ꯏꯁꯣꯔꯅ ꯂꯣꯏ ꯆꯥꯟꯕꯤꯌꯦ, ꯌꯥꯝ ꯐꯩ ꯂꯣꯏꯅꯃꯛ꯫ ꯅꯨꯄꯥꯗꯩ ꯅꯨꯄꯤꯗꯩ ꯐꯠꯇ꯭ꯔꯅꯦ ꯌꯥꯝꯅ? ꯏꯪ ꯇꯞꯄꯦ꯫ ꯅꯨꯄꯥꯗꯤ ꯌꯥꯎꯁꯨ ꯌꯥꯎꯗꯅ꯫ ꯅꯠꯇꯦꯗ, ꯑꯇꯩꯁꯤꯡꯁꯦ꯫ ꯑꯇꯩꯁꯤꯡꯁꯦ꯫ ꯅꯨꯄꯥ ꯌꯥꯎꯗ꯭ꯔꯦ꯫ ꯁꯤ ꯃꯔꯛꯁꯤꯕꯨꯗꯤ꯫ ꯌꯥꯎꯗ꯭ꯔꯁꯨ ꯐꯔꯕꯅꯤ꯫ ꯁꯤꯃꯗꯤ ꯀꯩꯅꯣ ꯇꯧꯔꯦ꯫ ꯏꯌꯥ ꯅꯨꯄꯥ ꯑꯣꯏꯅ ꯊꯤꯔꯒꯦ꯫ ꯏꯌꯥ ꯅꯨꯄꯥ ꯑꯐꯕ ꯑꯃ꯫ ꯆꯠꯂꯍꯦ꯫ ꯅꯠꯇꯦ, ꯏꯃꯥ, ꯕꯣꯔ ꯄꯤꯌꯨ ꯀꯩꯅꯣ꯫ ꯑꯗꯨ ꯋꯥ ꯄꯜꯂꯛꯈꯤꯅꯨ꯫ ꯌꯥꯔꯣꯏ꯫ ꯋꯥꯠꯂꯤꯌꯦ, ꯍꯌꯦꯡꯋꯥꯏꯒꯤ ꯋꯥꯔꯤꯅꯤ, ꯏꯃꯥ꯫ ꯍꯣꯏ꯫ ꯑꯐꯕ ꯑꯃ ꯐꯪꯉꯣꯅ ꯕꯣꯔ ꯄꯤꯕꯤꯔꯛꯑꯣ, ꯀꯩꯗꯧꯔꯒꯦ, ꯏꯃꯥ? ꯅꯨꯄꯥꯗ? ꯑꯩ ꯉꯁꯥꯏꯅ ꯂꯥꯏꯔꯤꯛ ꯍꯩꯌꯣ ꯍꯥꯏꯈ꯭ꯔꯒ ꯂꯥꯏꯔꯤꯛ ꯅꯨꯄꯥꯗ ꯅꯠꯇꯕ, ꯅꯨꯄꯥꯒꯤꯁꯨ ꯄꯤꯕꯤꯔꯝꯃꯣ꯫ ꯅꯌꯥ ꯅꯨꯄꯥ ꯑꯐꯕ ꯐꯪꯖꯔꯣ꯫ ꯅꯌꯥ ꯅꯨꯄꯥ ꯑꯐꯕ꯫ ꯍꯣꯏ꯫ ꯁꯦꯕꯥꯒ ꯇꯧꯕꯤꯒꯗꯕ꯫ ꯑꯗꯨꯗ ꯅꯠꯇꯅ, ꯍꯥꯏꯗꯤ, ꯅꯨꯄꯥ ꯊꯣꯛꯄ ꯑꯩꯈꯣꯏꯅ ꯄꯥꯝꯃꯤꯁꯦ꯫ ꯑꯩꯗꯤ ꯀꯨꯏꯔꯦꯗ ꯅꯣꯏ ꯁꯨꯝ ꯆꯠꯅꯤꯡꯕꯗꯣ꯫ ꯑꯗꯨꯗꯩꯗꯅꯦ, ꯅꯁꯛꯁꯨ ꯎꯗꯦꯗꯣ꯫ ꯁꯨꯃꯥꯏꯅ ꯅꯣꯏ ꯃꯌꯥꯝ ꯎꯕꯗꯣ ꯎꯗꯦꯕ꯫ ꯂꯩꯔꯝꯃꯨꯀꯣ꯫ ꯑꯗꯨꯗꯒꯤ ꯑꯩꯅꯅꯦ, ꯀꯤꯖꯩꯌꯦꯕ꯫ ꯊꯨꯁꯨꯅꯦ, ꯃꯣꯃꯣꯅ ꯀꯩꯅꯣꯝꯃ ꯏꯜꯂꯤꯌꯦ꯫ ꯑꯩꯅ ꯇꯨꯁꯟꯒꯅꯤ, ꯁ꯭ꯋꯥꯏ ꯁ꯭ꯋꯥꯏ ꯁ꯭ꯋꯥꯏꯁꯦ ꯂꯥꯎꯕ ꯀꯤꯗ ꯀꯤꯖꯕ꯫ ꯄꯥꯡꯒꯜꯗꯤ ꯁꯣꯜꯂꯕꯅꯤꯅ ꯀꯤꯖꯔꯦꯕ ꯖꯤꯂꯤꯅꯥ, ꯅꯪ ꯆꯠꯄꯗꯣ꯫ ꯀꯩꯅꯣ ꯇꯧꯔꯨꯔꯣ, ꯅꯣꯏ ꯀꯥꯃꯣ ꯁꯪꯒꯣꯝ ꯄꯣꯔꯛꯑꯅꯤ꯫ ꯁꯪꯒꯣꯝꯗꯨꯗꯤ ꯏꯟꯁꯤꯌꯣꯔ ꯇꯧꯕꯅꯤꯅ ꯑꯃ ꯍꯦꯛꯇ ꯊꯛꯆꯟ ꯌꯥꯗꯦꯗꯅ꯫ ꯊꯥꯎ ꯇꯧꯔꯒ ꯂꯨꯞꯄꯗꯨ ꯌꯥꯏ ꯅꯠꯇ꯭ꯔꯣ? ꯌꯥꯕꯅꯤ, ꯌꯥꯕꯅꯤ꯫ ꯑꯗꯨ ꯄꯨꯔꯤ ꯑꯣꯏꯅ ꯇꯧꯔꯁꯤ꯫ ꯊꯥꯎꯗ ꯂꯨꯞꯄꯤꯅꯦ꯫ ꯌꯥꯝ ꯃꯆꯥ ꯍꯩꯕꯅꯤ꯫ ꯊꯨꯝꯒ ꯍꯥꯞꯄꯨꯔꯅꯨ꯫ ꯅꯨꯄꯤꯗꯤ ꯇꯟ ꯍꯧꯕ ꯌꯥꯝ ꯍꯩꯕꯅꯤ ꯏꯃꯥꯁꯦ꯫ ꯊꯣꯡꯕ ꯊꯥꯛꯄ ꯂꯣꯏ ꯍꯩꯌꯦꯕ ꯑꯉꯥꯡꯁꯤꯡꯁꯦ꯫ ꯇꯧꯖꯗꯕ ꯋꯥꯅꯤ꯫ ꯍꯩꯌꯦ, ꯍꯩꯌꯦ, ꯌꯥꯝ ꯍꯩꯌꯦ꯫ ꯃꯃꯥ ꯑꯍꯩꯕꯤ ꯃꯆꯥꯅꯤꯅ꯫ ꯑꯋꯣꯏꯕ꯫ ꯑꯅꯨꯁꯀꯥ ꯂꯥꯛꯑꯗꯤ ꯐꯗꯧꯅꯤ, ꯏꯃꯥ ꯂꯥꯛꯏꯉꯩꯁꯤꯗ꯫ ꯀꯥꯏ ꯆꯠꯈ꯭ꯔꯦ ꯃꯥꯗꯤ? ꯄꯩꯈꯥ ꯆꯠꯈꯤꯌꯦ꯫ ꯑꯣ꯫ ꯇꯣꯅꯥꯎ ꯃꯕꯥꯅꯤ꯫ ꯑꯣ꯫ ꯐꯔꯦ, ꯐꯔꯦ, ꯆꯠꯂꯁꯅꯨ꯫ ꯃꯥ ꯀ꯭ꯂꯥꯁ ꯀꯌꯥꯅꯣ? ꯍꯟꯗꯛ ꯃꯦꯇ꯭ꯔꯤꯛ ꯊꯥꯏꯕ꯫ ꯑꯣ, ꯐꯔꯦ, ꯐꯔꯦ꯫ ꯃꯥꯏ ꯄꯥꯁ ꯇꯧꯖꯅꯤꯗ꯫ ꯑꯩꯁꯦ ꯈꯣꯡ ꯆꯠꯄꯗꯅꯦ, ꯇꯨꯁꯟꯒꯅꯦꯅ ꯀꯤꯌꯦꯕ꯫ ꯄꯥꯡꯒꯜ ꯌꯥꯝ ꯁꯣꯜꯂꯦ꯫ ꯆꯍꯤꯗꯤ ꯗꯃꯥ ꯑꯃ ꯌꯥꯝꯃꯖꯥꯠꯅꯤ꯫ 83 ꯍꯥꯏꯕ 4 ꯍꯥꯏꯕ ꯁꯨꯔꯦ꯫ 100 ꯁꯨꯔꯛꯀꯗꯧꯔꯦꯕ꯫ ꯑꯗꯣ 100 ꯍꯦꯟꯅ ꯄꯨꯟꯁꯤꯗꯣꯏꯅꯤ꯫ ꯄꯨꯟꯁꯤꯗꯣꯏꯅꯤ꯫ ꯌꯨꯝꯒ ꯁꯥꯕ, ꯑꯩ ꯌꯨꯝꯒ ꯁꯥꯕ ꯍꯧꯗꯣꯔꯕꯅꯤ꯫ ꯍꯣꯏ, ꯍꯣꯏ, ꯍꯣꯏ꯫ ꯑꯗ ꯆꯥꯛꯀ ꯆꯥꯈꯤꯗꯣꯏꯅꯤ ꯌꯨꯝ ꯑꯍꯟꯕꯗ꯫ ꯅꯣꯏ ꯅꯨꯄꯥꯗꯤ ꯑꯝꯇ ꯌꯥꯎꯗꯦꯀꯣ ꯅꯪꯒꯤꯗꯤ? ꯌꯥꯎꯗ꯭ꯔꯕꯅꯦ꯫ ꯐꯔꯦ, ꯅꯨꯄꯥ ꯂꯩꯇꯦ, ꯅꯨꯄꯤ ꯂꯩꯇꯦ꯫ ꯍꯧꯖꯤꯛꯄꯨꯗꯤ ꯏꯁꯨꯁꯤꯡꯁꯦ ꯑꯐꯕ ꯃꯪꯒꯣꯜ ꯑꯣꯏꯅ ꯍꯥꯏꯈ꯭ꯔꯦ꯫ ꯏꯃꯥꯅ ꯕꯣꯔ ꯄꯤꯔꯕꯅꯤꯅ ꯂꯣꯏ ꯑꯣꯏꯔꯅꯤ꯫ ꯑꯩꯈꯣꯏ ꯏꯃꯨꯡꯒꯤ ꯑꯉꯥꯡꯁꯤꯡꯁꯨ ꯂꯣꯏꯅꯃꯛ ꯕꯣꯔ ꯄꯤꯌꯣꯅ꯫ ꯀꯅꯥꯅꯣ ꯑꯃꯗꯤꯅꯦ ꯆꯠꯈ꯭ꯔ ꯃꯥꯜꯂꯦ꯫ ꯑꯗꯣ ꯍꯦꯛ ꯑꯒꯨꯅꯥꯎ, ꯑꯒꯨꯅꯥꯎ ꯀꯧꯕ꯭ꯔꯥ? ꯑꯒꯨꯅꯥꯎ꯫ ꯑꯗꯣ ꯅꯣꯡꯉꯥꯟꯒ ꯆꯠꯂꯝꯗꯥꯏꯁꯦ ꯑꯩ ꯏꯅꯥꯛꯇ ꯍꯦꯛꯇ ꯂꯥꯛꯑꯦ꯫ ꯐꯝꯃꯔꯅꯤ ꯈꯨꯔꯝꯃꯗꯣꯏꯕ꯫ ꯑꯗ ꯌꯥꯝ ꯅꯨꯡꯁꯤꯌꯦ ꯃꯥꯗꯤ꯫ ꯑꯒꯨꯅꯥꯎꯒꯗꯣ ꯑꯣꯏꯔꯦ꯫ ꯋꯥꯡꯗꯪ ꯋꯥꯡꯕꯗꯣ꯫ ꯑꯋꯥꯡꯕꯗꯣ꯫ ꯅꯣꯔꯦꯟ ꯃꯆꯥꯅꯨꯄꯥ ꯑꯇꯣꯝꯕ꯫ ꯍꯧꯖꯤꯛꯇꯤ ꯈꯪꯕꯨ ꯈꯪꯈꯤꯗ꯭ꯔꯦ ꯃꯥ, ꯂꯥꯛꯈꯤꯗ꯭ꯔꯦꯕ꯫ ꯀ꯭ꯋꯥ ꯆꯥꯒꯟꯒꯕ ꯑꯩꯁꯦ ꯃꯄꯪꯅꯤ ꯁꯨꯝ ꯁꯥꯏꯕꯒꯤ꯫ ꯁꯤꯗꯤ ꯆꯦꯛꯅ ꯁꯥꯗꯣꯏꯔꯥ? ꯆꯦꯛꯅ ꯁꯥꯔꯒꯦ, ꯏꯃꯥ꯫ ꯍꯣꯏ, ꯍꯣꯏ, ꯑꯗꯨꯅ ꯐꯩ꯫ ꯆꯥꯎꯗ꯭ꯔꯁꯨ꯫ ꯈꯔ ꯄꯤꯛꯇꯛꯑꯁꯨ ꯌꯥꯏ, ꯅꯨꯄꯥ ꯌꯥꯎꯗ꯭ꯔꯕꯅꯤꯅ ꯍꯥꯏꯕ꯫ ꯅꯨꯄꯥ ꯌꯥꯎꯔꯗꯤ ꯂꯨꯍꯣꯡꯕ ꯂꯥꯛꯀꯅꯦꯕ꯫ ꯅꯨꯄꯤꯅꯤꯅ ꯑꯗꯨꯝ ꯌꯨꯝꯗ ꯂꯩꯗꯧꯔꯤꯗꯅ꯫ ꯄꯩꯁꯥꯒꯗꯤ ꯀꯌꯥꯝ ꯊꯣꯛꯆꯔꯦ ꯅꯣꯏꯗꯤ? ꯄꯩꯁꯥꯁꯦ ꯈꯔ ꯈꯔ ꯊꯣꯛꯄ ꯍꯧꯔꯝꯃꯕꯅꯦ꯫ ꯑꯗꯒꯤꯗꯤ ꯌꯨꯝ ꯁꯥꯒꯦꯅ ꯇꯧꯔ ꯂꯥꯟ ꯇꯧꯁꯜꯂꯛꯑꯦꯗꯅ꯫ ꯑꯗꯩ ꯂꯥꯟ ꯇꯧꯁꯜꯂꯛꯄꯗꯒꯤ ꯄꯩꯁꯥꯗꯣ, ꯍꯤꯗꯥꯛꯇꯣ ꯈꯔ ꯑꯃꯨꯛ ꯋꯥꯔꯦ꯫ ꯂꯥꯟ ꯍꯥꯏꯗꯤ ꯀꯔꯤꯒꯤ ꯂꯥꯟ? ꯃꯣꯏꯒꯤ ꯀꯨꯀꯤꯒ ꯀꯩꯅꯣꯒ ꯃꯩꯇꯩꯒ ꯂꯥꯟ ꯇꯧꯅꯕꯗꯣ꯫ ꯑꯗꯨꯗꯒꯤ꯫ ꯀꯨꯀꯤꯁꯦ ꯑꯁ꯭ꯋꯥꯏꯗ ꯂꯩꯌꯦ, ꯀꯅꯥꯗ ꯂꯩꯅꯣ? ꯑꯁ꯭ꯋꯥꯏ ꯑꯅꯛꯄꯗ ꯂꯩ ꯍꯥꯏꯌꯦ꯫ ꯀꯗꯥꯏꯋꯥꯏꯗꯅꯣꯗꯤ ꯈꯪꯗꯦ꯫ ꯀꯔꯤꯕ? ꯕꯤꯍꯥꯔꯤ ꯍꯥꯏꯕ꯭ꯔꯥ? ꯚꯣꯠꯀ ꯂꯦꯞꯄꯝꯃꯦ ꯑꯗꯣ꯫ ꯃꯥꯗꯤ ꯑꯉꯥꯡꯁꯤꯡꯒꯤ ꯁꯥꯟꯅꯐꯝ ꯑꯣꯏ ꯂꯩꯕ ꯑꯩꯈꯣꯏ ꯃꯣꯃꯣ ꯃꯆꯥ ꯐꯥꯎ ꯁꯥꯟꯅꯕ ꯆꯠꯂꯦꯕ꯫ ꯑꯗꯨꯅꯤ꯫ ꯑꯗꯣ ꯍꯧꯖꯤꯛ ꯅꯣꯏꯒꯤꯗꯨꯗꯤ ꯑꯗꯨꯝ ꯌꯥꯔꯛꯀꯅꯤ꯫ ꯍꯣꯏ, ꯌꯦꯡꯉꯣ꯫ ꯑꯩꯗꯤ ꯌꯥꯝ ꯈꯥꯕꯅꯦꯕ꯫ ꯁꯪꯒꯣꯝ ꯂꯩꯔꯤꯉꯩꯗ ꯄꯤꯖꯊꯣꯛꯑꯣ꯫ ꯁꯦ, ꯏꯁꯤꯡ ꯏꯪꯕꯒ ꯌꯥꯔꯦ꯫ ꯏꯃꯥ, ꯅꯨꯡꯉꯥꯏꯕ꯭ꯔꯥ ꯃꯣꯏꯁꯤꯕꯣ? ꯌꯨꯝ ꯕꯤꯜꯗꯤꯡ ꯁꯥꯔꯒ ꯂꯩꯗꯣꯏ, ꯃꯣꯏ ꯕꯤꯜꯗꯤꯡ ꯁꯥꯗꯣꯔꯕꯅꯤ꯫ ꯕꯤꯜꯗꯤꯡ ꯁꯥꯔꯒꯗꯤ ꯑꯩ ꯂꯥꯛꯇꯥꯔꯦ ꯁꯤꯗ꯫ ꯑꯕꯦ ꯇꯟ ꯇꯣꯠꯂꯤꯕꯅꯤ꯫ ꯇꯟꯗꯣ ꯑꯕꯦꯗ ꯍꯧꯔꯅꯨ ꯍꯥꯏꯔꯝꯃꯕꯅꯤ, ꯍꯧꯗꯣꯔꯦ ꯑꯗꯨꯗꯤ꯫ ꯑꯗꯨꯝꯅꯦ, ꯑꯁꯤꯗꯤ ꯑꯋꯥꯡꯕꯁꯤ ꯀꯅꯥꯏꯅꯣ ꯀꯩꯅꯣ ꯑꯗꯨꯝ ꯌꯨꯝ ꯁꯥꯗꯣꯔꯦ, ꯌꯦꯡꯒꯤ ꯆꯠꯇ꯭ꯔꯦ ꯍꯥꯡꯉꯝꯗꯕ꯫ ꯌꯨꯝ ꯁꯥꯗꯧꯔꯦꯕꯨꯗꯤ ꯀꯨꯏꯅ ꯈꯪꯗꯕ ꯀꯨꯏꯔꯦ꯫ ꯁꯥꯗꯧꯔꯝꯅꯤ, ꯁꯥꯗꯧꯔꯝꯅꯤ, ꯇꯦꯛ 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 ꯍꯧꯔꯒ꯫ ꯍꯣꯏ, ꯍꯣꯏ, ꯍꯣꯏ꯫ ꯑꯃꯨꯛꯇꯪꯗꯗꯤ ꯉꯝꯃꯣꯏꯗꯅ ꯏꯃꯥꯀꯣ꯫ ꯍꯣꯏꯅꯦ꯫ ꯑꯗꯨꯅ ꯈꯔ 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 ꯁꯨꯝ ꯄꯣꯠꯁꯨ ꯂꯥꯡꯁꯤꯜꯂꯒ ꯇꯧꯔꯒꯦ ꯇꯧꯕꯅꯤ꯫ ꯑꯩꯈꯣꯏꯒꯤꯁꯨ ꯌꯦꯂꯥꯡꯀꯥꯏꯒꯤꯗꯣ ꯌꯨꯝ ꯁꯥꯔꯦ꯫ ꯑꯗꯨꯗ ꯃꯣꯏꯗꯗꯤ ꯆꯠꯄ ꯉꯝꯃꯔꯣꯏ ꯑꯩ꯫ ꯒꯥꯔꯤꯗꯒ ꯏꯜꯂꯗꯤ ꯐꯗꯧꯕ꯫ ꯒꯥꯔꯤ ꯇꯧꯔ ꯆꯠꯂꯁꯨ ꯌꯥꯏ ꯀꯩꯅꯣ ꯏꯃꯥ꯫ ꯂꯐꯣꯏ ꯑꯃ꯫ ꯑꯩꯉꯣꯟꯗꯔ ꯍꯥꯏꯁꯦ? ꯂꯐꯣꯏ ꯑꯃꯒ ꯆꯥꯈꯤꯁꯤꯔꯥ ꯍꯥꯏꯕ ꯏꯃꯥ꯫ ꯌꯥꯔꯦ꯫ ꯌꯥꯔꯦ? ꯑꯗꯨꯏ ꯃꯄꯪꯅꯦ ꯑꯩ ꯍꯧꯖꯤꯛ ꯑꯣꯠꯊꯔꯛꯏꯗꯣ꯫ ꯑꯣ, ꯑꯣ, ꯑꯣ꯫ ꯁꯥꯏꯕꯒꯤ꯫ ꯁꯦ, ꯁꯪꯒꯣꯝ꯫ ꯌꯥꯔꯦ꯫ ꯀꯣꯟꯅ꯫ ꯃꯤ ꯃꯌꯨꯝꯅꯤ ꯑꯣꯟꯊꯣꯛꯄ ꯌꯥꯗꯦꯀꯣ꯫ ꯑꯩꯒꯤ ꯂꯥꯛꯀꯦꯁꯦ꯫ ꯀꯗꯥꯏ? ꯄꯦꯂꯥꯒ ꯃꯐꯝ ꯇꯧꯔ ꯂꯩꯕ꯭ꯔꯥ? ꯌꯥꯏ, ꯑꯩꯅ ꯈꯨꯠꯅ ꯑꯗꯨꯝ ꯇꯧꯔ ꯌꯥꯅꯤ꯫ ꯅꯪꯗꯤ ꯌꯥꯝ ꯌꯥꯝꯗꯦꯗ꯫ ꯀꯩꯅꯣ? ꯅꯪ ꯃꯟꯈꯔꯦ꯫ ꯏꯁꯤꯡ ꯑꯁꯥꯕ ꯀꯩꯅꯣ ꯂꯩꯕꯅꯦ꯫ ꯑꯗꯩ ꯏꯁꯤꯡ ꯑꯩꯅ ꯌꯥꯔꯦ꯫ ꯌꯥꯝ ꯇꯧꯔ ꯄꯣꯔꯛꯑꯗꯤ꯫ ꯑꯔꯨꯝꯕ ꯀꯩꯅꯣ ꯂꯩꯕꯅꯦ꯫ ꯑꯩ ꯑꯁꯥꯕ, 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 ꯑꯁꯥꯕ ꯍꯥꯏꯗꯅ꯫ ꯑꯩꯅ ꯀꯩꯅꯣ ꯇꯧꯔ ꯄꯣꯔꯛꯑꯗꯤ ꯁꯤ ꯌꯧꯕꯗ ꯂꯣꯏ ꯅꯤꯡꯊꯣꯛꯀꯅꯤꯅꯦ꯫ ꯑꯁꯥꯕꯗ ꯂꯩꯗꯨꯗꯤ ꯀꯩꯅꯣꯗ꯫ ꯌꯥꯏ, ꯌꯥꯏ, ꯌꯥꯏ꯫ ꯁꯤ ꯁꯤꯗꯣꯛꯄ ꯌꯥꯏꯌꯦꯕ꯫ ꯑꯁ꯭ꯋꯥꯏꯗ ꯂꯩꯔꯤ ꯃꯌꯥꯝꯁꯦ ꯄꯪꯂꯩ ꯂꯩꯕ ꯌꯥꯏꯗꯅ꯫ ꯃꯤꯁꯨ ꯂꯩꯇꯦꯕ ꯅꯣꯏꯗꯤ꯫ ꯂꯩꯇꯦ꯫ ꯄꯩꯁꯥꯗꯤ ꯍꯦꯛꯇ ꯆꯪꯉꯅꯤ꯫ ꯆꯪꯉꯦ ꯏꯃꯥ ꯄꯩꯁꯥꯗꯤ꯫ ꯀꯅꯥꯅꯣ ꯁꯤꯅ? ꯈꯣꯒꯦꯜꯂꯣ? ꯃꯥꯗꯤ ꯀꯥꯏ ꯆꯠꯂꯨꯔꯤꯕ? ꯅꯣꯏ ꯆꯝꯃꯦꯗꯤ ꯍꯥꯏ꯫ ꯃꯣꯔꯣꯛ ꯃꯆꯦꯠ ꯑꯃ ꯌꯥꯎꯋꯦ, ꯑꯗꯨꯝ ꯈꯪꯉꯤ ꯌꯥꯏ꯫ ꯃꯣꯔꯣꯛ ꯊꯥꯛꯇꯕꯅꯦ ꯑꯩꯈꯣꯏꯗꯤ꯫ ꯊꯥꯛꯇꯕꯅꯦꯗꯤ ꯑꯅꯨꯁꯀꯥꯗꯣ ꯄꯩꯈꯥꯅꯤꯅ ꯃꯣꯔꯣꯛ ꯄꯤꯖꯗꯦꯕ꯫ ꯍꯣꯏ, ꯍꯣꯏ꯫ ꯃꯕꯨꯛ ꯌꯥꯝ ꯅꯥꯒꯜꯂꯦ ꯃꯥ꯫ ꯄꯨꯔꯤ ꯑꯣꯏꯅ ꯇꯧꯗꯣꯏꯅꯦ꯫ ꯍꯥ? ꯇꯣꯛꯄ ꯂꯣꯏꯔꯦ? ꯑꯣ, ꯈꯥꯡ ꯑꯩ ꯐꯦꯡꯒꯦ꯫ ꯀꯩ ꯍꯥꯏꯅꯣ? ꯅꯪ ꯔꯥꯖꯃꯥꯒꯤ ꯈꯥꯡꯗꯣ ꯐꯦꯡꯗꯣꯛꯑꯒꯦꯔꯣ? ꯑꯩꯁꯦ ꯑꯗꯨꯝ ꯕꯨꯕꯣꯛꯀ ꯋꯥꯔꯤ ꯁꯥꯟꯅꯒꯦ ꯇꯧꯕ꯫ ꯔꯥꯖꯃꯥꯗꯣ ꯀꯩꯅꯣꯗ, ꯇꯣꯉꯥꯟꯅ ꯀꯦꯟ ꯀꯩꯅꯣꯗꯨꯗ ꯇꯧꯔꯣ꯫ ꯁ꯭ꯇꯤꯜꯒꯤꯗꯨꯗ꯫ ꯏꯟꯗꯛꯁꯟ꯫ ꯑꯗꯨꯒ ꯑꯗꯨꯝ ꯍꯥꯞꯆꯟꯈ꯭ꯔꯣ꯫ ꯄꯨꯔꯛꯑꯅꯤ꯫ ꯂꯤꯛꯂꯤꯒꯤ ꯑꯃ ꯈꯨꯝꯖꯟꯅꯕ ꯂꯩꯕꯗꯣ, ꯑꯗꯩꯗ ꯈꯨꯝꯖꯜꯂꯣ꯫ ꯇꯟ ꯀꯟꯅ ꯍꯧꯗꯣꯏ ꯇꯧꯔꯤ꯫ ꯑꯣ꯫ ꯇꯟꯗꯤ ꯆꯥꯗ꯭ꯔꯁꯨ ꯌꯥꯏꯗ꯫ ꯑꯗꯨ ꯆꯧꯀ꯭ꯔꯤꯗꯣ ꯐꯝꯃꯣ ꯀꯩꯅꯣ, ꯅꯥꯎ꯫ ꯇꯟ, ꯅꯁꯨ ꯅꯨꯄꯤꯅ ꯇꯟ ꯍꯧꯔꯤꯌꯦ꯫ ꯑꯣ꯫ ꯄꯔꯗꯥꯗꯣ ꯈꯨꯝꯖꯜꯂꯣ꯫ ꯅꯨꯡꯁꯥ ꯃꯔꯛꯁꯤꯗ꯫ ꯅꯨꯡꯁꯥꯗꯤ ꯁꯥꯗ꯭ꯔꯣ? ꯈꯔ ꯁꯥꯏ꯫ ꯊꯣꯡꯗꯤ ꯁꯤꯅ ꯁꯨꯝ ꯂꯣꯜꯂꯤꯔꯥ? ꯁꯤꯅ ꯊꯣꯡ ꯑꯃ꯫ ꯐꯔꯦ, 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 ꯏꯕꯦꯝꯃ, ꯁꯤ ꯌꯨꯝꯁꯤꯗ ꯁꯥꯖꯍꯧꯔꯗꯤ ꯐꯅꯤ꯫ ꯁꯥꯔꯅꯤ, ꯁꯥꯔꯅꯤ꯫ ꯌꯨꯝ ꯍꯦꯛ ꯁꯥꯕꯒ ꯏꯃꯥ ꯑꯩꯈꯣꯏꯒ ꯂꯩꯔꯗꯝꯅꯤ꯫ ꯂꯩꯗꯨꯉꯥꯏ꯫ ꯁꯤ ꯈꯤꯇꯪ ꯊꯛꯆꯜꯂꯨꯁꯦ꯫ ꯂꯩꯅꯤ꯫ ꯑꯩꯅꯅꯦ, ꯏꯆꯥꯁꯤꯡꯁꯦ ꯃꯣꯏꯕꯨꯗꯤ ꯊꯕꯛ ꯆꯤꯟꯖꯕ, ꯎꯅꯤꯡꯕꯅ꯫ ꯉꯁꯤꯗꯤ ꯑꯩꯅ ꯅꯨꯡꯁꯥꯁꯨ ꯀꯟꯅ ꯁꯥꯗꯦꯗꯅ, ꯑꯗ ꯃꯣꯃꯣꯗ ꯍꯥꯏꯕ ꯑꯩꯅ, "ꯈꯣꯒꯦꯜꯗ ꯆꯠꯂꯨꯁꯤ", ꯃꯥꯅ꯫ ꯁꯤ ꯀꯅꯥꯅꯣ? ꯂꯩꯁꯤ ꯀꯅꯥꯅꯣ? ꯀꯅꯥꯏ ꯑꯉꯥꯡꯅꯣ ꯁꯤꯅ? ꯅꯅꯥꯎ ꯃꯆꯥꯅꯨꯄꯤ꯫ ꯅꯅꯥꯎꯒꯤ? ꯀꯔꯤ? ꯃꯃꯥꯗ ꯆꯤꯇ꯭ꯔꯥꯅ ꯀꯧ ꯂꯩꯔꯝꯃꯣꯏ꯫ ꯍꯥ? ꯃꯇꯣꯝ ꯁꯥꯟꯅꯔ ꯆꯤꯇ꯭ꯔꯥꯅ ꯂꯥꯎ ꯂꯩꯔꯝꯃꯦꯕ꯫ ꯆꯤꯇ꯭ꯔꯥ ꯀꯧꯗꯣ ꯌꯦꯡꯉꯛꯏꯁꯤ꯫ ꯆꯦ, ꯑꯕꯣꯛ ꯃꯅꯥꯛ ꯆꯠꯂꯣ꯫ ꯅꯕꯣꯛ ꯑꯥ ꯂꯩꯗꯣ꯫ ꯂꯥꯛꯑꯣ, ꯂꯥꯛꯑꯣ꯫ ꯃꯁꯤ ꯇꯧꯔꯤꯁꯦ꯫ ꯑꯁ, ꯏꯃꯥꯏ ꯄꯦꯝꯃ, ꯄꯨꯁꯜꯂꯛꯑꯅꯤ꯫ ꯀꯅꯥꯅꯣ ꯂꯥꯛꯏꯁꯦ? ꯈꯪꯕ꯭ꯔꯥ? ꯖꯣꯏ ꯇꯧꯔꯣ, ꯖꯣꯏ꯫ ꯏꯕꯦꯟ ꯖꯣꯏ ꯇꯧꯔꯣ꯫ ꯖꯣꯏ꯫ ꯖꯣꯏ ꯇꯧꯔꯣ꯫ ꯑꯗꯨ ꯄꯥꯏꯕ ꯌꯥꯗꯦ꯫ ꯆꯠꯂꯣ, ꯑꯕꯣꯛ ꯃꯅꯥꯛ ꯆꯠꯂꯣ꯫ ꯆꯤꯆꯦ ꯑꯥ ꯂꯩꯕꯅꯤ, ꯆꯤꯆꯦ ꯆꯥꯛꯁꯪꯗ ꯇꯟ ꯄꯤꯌꯣ ꯍꯥꯏꯁꯨ ꯆꯣ꯫ ꯕꯣꯔꯥ ꯑꯁꯥꯡ ꯆꯥꯎꯕ ꯃꯇꯣꯝ ꯆꯥꯏꯅꯤ꯫ ꯕꯣꯔꯥꯒꯁꯦ ꯐꯖ ꯆꯥꯏꯌꯦꯕ꯫ ꯍꯩ ꯆꯥꯏ, ꯕꯣꯔꯥ ꯆꯥꯏ꯫ ꯑꯣ꯫ ꯇꯨ, ꯇꯨ, ꯑꯥꯗ ꯀꯧꯔꯤ꯫ ꯇꯨꯁꯜꯂꯛꯑꯅꯤ꯫ ꯌꯥꯝ ꯍꯩꯁꯤꯡꯉꯦ꯫ ꯐꯔꯦꯗ, ꯅꯣꯏ ꯃꯌꯥꯝ ꯌꯨꯝ ꯄꯔꯦꯡ ꯂꯩꯅꯕ꯫ ꯁꯥꯅꯤꯡ ꯁꯥꯅꯤꯡꯕ ꯁꯥꯔ ꯑꯗꯨꯝ꯫ ꯏꯕꯦꯟ, ꯏꯕꯦꯟ꯫ ꯖꯣꯏ ꯇꯧ, ꯖꯣꯏ꯫ ꯖꯣꯏ ꯇꯧꯔꯣ꯫ ꯖꯣꯏ ꯇꯧ꯫ ꯖꯣꯏ ꯑꯝꯇ ꯇꯧ, ꯀꯩꯅꯣ꯫ ꯖꯣꯏ꯫ ꯖꯣꯏ ꯍꯥꯏꯔ? ꯖꯣꯏ꯫ ꯖꯣꯏ ꯌꯥꯝ ꯍꯩꯕꯅꯤ꯫ ꯑꯗꯨ ꯊꯦꯡꯕ ꯌꯥꯗꯦ꯫ ꯃꯆꯨꯗꯣ ꯊꯦꯡꯕ ꯌꯥꯗꯦ꯫ ꯅꯣ, ꯅꯣ, ꯅꯣ꯫ ꯌꯥꯗꯦ꯫ ꯁꯤꯗ ꯂꯥꯛꯑꯣ, ꯕꯣꯕꯣꯛ, ꯅꯪ ꯂꯥꯛꯑꯣ꯫ ꯅꯪ ꯇꯧꯔꯣ, ꯕꯦꯝꯃ, ꯅꯪ ꯇꯟ ꯍꯧꯔꯁꯨ꯫ ꯑꯩ ꯏꯟꯁꯥꯡ ꯆꯥꯍꯜꯂꯤ꯫ ꯌꯦꯡꯉꯣ, ꯁꯤ ꯂꯩꯔꯦ, ꯁꯤ ꯂꯩꯔꯦ꯫ ꯅꯣꯛꯄꯗ, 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 ꯅꯣꯛꯄꯗ꯫ ꯀꯅꯥꯅꯣ? ꯁꯤ ꯅꯨꯄꯤꯅꯤꯀꯣ? ꯅꯨꯄꯤꯅꯤ꯫ ꯃꯣꯏ ꯅꯨꯄꯤ ꯄꯣꯛꯄ ꯌꯥꯝ ꯍꯔꯥꯎꯕꯅꯤ꯫ ꯅꯅꯥꯎꯒꯤꯗꯤ ꯅꯨꯄꯥ ꯑꯃ, ꯃꯌꯥꯝ ꯃꯕꯨꯡ ꯑꯃ ꯂꯩꯔꯦ꯫ ꯀꯅꯥꯒꯤ? ꯅꯅꯥꯎꯒꯤ ꯃꯆꯥꯅꯨꯄꯥ ꯑꯃ ꯂꯩꯔꯦꯗꯅ, ꯑꯕꯨꯡꯉꯣ ꯑꯆꯧꯕꯗꯣ꯫ ꯑꯗꯨꯏ ꯃꯈꯥꯁꯤꯅ꯫ ꯑꯣ꯫ ꯃꯥꯗꯤ ꯅꯨꯄꯥ ꯑꯃꯒ ꯅꯨꯄꯤ ꯑꯃꯒ ꯄꯣꯛꯑꯦ꯫ ꯍꯣꯏ꯫ ꯃꯣꯏꯗꯤ ꯅꯨꯄꯤ ꯄꯣꯛꯄ ꯂꯣꯏ ꯄꯥꯝꯕꯅꯤ, ꯅꯅꯥꯎꯍꯣꯏꯗꯣ꯫ ꯅꯨꯄꯤ ꯇꯥꯡꯉꯦ ꯃꯣꯏꯗꯤ꯫ ꯇꯥꯡꯉꯦ꯫ ꯀꯩ ꯍꯥꯏꯅꯣ, ꯕꯦꯝꯃ? ꯑꯉꯥꯡꯗ ꯅꯨꯡꯁꯥ ꯁꯥꯀꯥꯟꯗꯤ ꯇꯟ ꯍꯧꯍꯜꯂꯤꯕ꯫ ꯌꯥꯅꯤ, ꯌꯥꯅꯤ꯫ ꯌꯥꯎꯁꯪꯗ ꯕꯣꯕꯣꯛꯀꯤ ꯇꯟ ꯍꯧꯗꯣꯏꯅꯦꯅ ꯍꯧꯖꯤꯛꯇ ꯍꯥꯏꯔꯝꯕꯅꯦ꯫ ꯌꯥꯎꯁꯪꯗ ꯁꯨꯇꯤ ꯅꯨꯃꯤꯠ 5ꯅꯤ ꯂꯩꯔꯦꯗꯅ꯫ ꯌꯥꯎꯁꯪ ꯃꯅꯨꯡꯗꯤ ꯊꯣꯡ ꯑꯣꯐꯤꯁ ꯍꯥꯡꯕ ꯌꯥꯗꯦꯕ꯫ ꯑꯗꯨꯅ ꯅꯨꯃꯤꯠ 5ꯅꯤ ꯌꯨꯝꯗ ꯂꯩꯔꯅꯤꯅ ꯇꯧꯔꯒ꯫ ꯃꯆꯥꯅꯨꯄꯤꯔ ꯍꯥꯏꯁꯦ? ꯇꯟ ꯍꯧꯗꯣꯏꯕ? ꯇꯟ ꯍꯧꯔꯒ ꯕꯣꯕꯣꯛ ꯄꯤꯖꯗꯣꯏꯅꯦꯅ꯫ ꯐꯔꯦ, ꯏꯃꯥ ꯉꯁꯤ ꯂꯥꯛꯄ ꯑꯃ ꯍꯧꯖꯔꯅꯤ꯫ ꯑꯩꯅꯦ, ꯆꯠꯄꯁꯤ ꯑꯗꯨꯝ ꯍꯤꯞꯇꯅ ꯂꯩꯌꯦ ꯌꯨꯝꯗ꯫ ꯐꯃꯨꯡꯗ ꯑꯗꯨꯝ ꯍꯤꯞꯄꯦ꯫ ꯑꯗꯒꯤ ꯄꯥꯡꯒꯜꯁꯦ ꯄꯪꯁꯣꯟꯗ ꯁꯣꯟꯕ꯫ ꯍꯟꯗꯛ ꯀꯣꯛ ꯌꯥꯝ ꯉꯥꯎꯋꯦꯕ꯫ ꯀꯣꯛ ꯉꯥꯎꯕꯗꯣ ꯆꯥꯗꯕꯒꯤ BP ꯂꯣ ꯑꯣꯏꯕ꯫ ꯈꯪꯗꯦꯗ, ꯂꯣꯗꯤ ꯑꯣꯏꯔꯝꯗꯧ ꯃꯥꯟꯗꯦ꯫ ꯑꯩ ꯃꯥꯏ ꯁꯦꯀꯟ꯫ ꯀꯩꯅꯣ? ꯀꯩꯅꯣ? ꯈꯪꯅꯩꯔꯥ ꯃꯥꯒ? ꯑꯧ꯫ ꯀꯟꯅ ꯅꯣꯛꯏꯌꯦ꯫ ꯃꯀꯣꯛꯁꯤ ꯊꯝꯃꯣ, ꯊꯝꯃꯣ꯫ ꯀꯔꯤꯒꯤꯅꯣ? ꯑꯩ ꯁꯪꯒꯣꯝꯅꯦ, ꯁꯪꯒꯣꯝ꯫ ꯑꯩ, ꯍꯣꯏ, ꯍꯣꯏ꯫ ꯊꯛꯑꯣ, ꯌꯥꯝ ꯈꯤꯇꯪ ꯊꯛꯑꯣ꯫ ꯁꯥꯔꯤꯌꯦ ꯌꯥꯝꯅ꯫ ꯊꯛꯑꯣ, ꯅꯪ ꯉꯁꯥꯏ ꯊꯛꯏꯗꯨꯗꯤ꯫ ꯁꯥꯔꯤꯕꯅꯦ? ꯑꯗꯨꯗ꯫ ꯁꯥꯗ꯭ꯔꯕꯅꯤ꯫ ꯃꯄꯥꯟꯗꯪ ꯁꯥꯕꯅꯤ꯫ ꯑꯩ ꯊꯛꯑꯦ, ꯌꯦꯡꯉꯁꯤ꯫ ꯑꯗꯨ ꯄꯥꯏꯕ ꯌꯥꯗꯦ, ꯃꯁꯨ꯫ ꯃꯁꯨ ꯊꯣꯏꯕꯤꯔꯣ꯫ ꯃꯥꯗꯤ ꯁꯤꯗꯗ ꯂꯩꯔꯣ? ꯁꯤꯗ ꯃꯥꯗꯤ ꯉꯥꯏꯍꯥꯛ ꯂꯩꯇꯅꯤ꯫ ꯍꯥ? ꯄꯨꯄꯨꯅ ꯉꯥꯏꯍꯥꯛ ꯂꯩꯇ ꯂꯧꯔꯤꯕꯅꯤ ꯃꯥ꯫ ꯀꯩꯅꯣ? ꯀꯟꯅ ꯀꯟꯅ ꯁꯜꯂꯛꯏ꯫ ꯀꯔꯤꯕꯨ ꯈꯜꯂꯤ? ꯊꯦꯡꯖꯤꯜꯂ ꯆꯪꯒꯅꯤꯀꯣ꯫ ꯑꯦ, ꯑꯗꯨ ꯄꯥꯏꯅꯨꯀꯣ꯫ ꯃꯁꯝꯁꯦ ꯊꯥꯎ ꯇꯩꯕ ꯃꯥꯜꯂꯤ꯫ ꯏꯔꯨꯖ ꯂꯣꯏꯗ ꯉꯥꯏꯔꯤ꯫ ꯑꯣ, ꯏꯔꯨꯖꯕꯩꯔꯥ? ꯑꯗꯨꯗꯤ ꯁꯦꯟꯗꯟꯁꯨ ꯇꯣꯡꯉꯛꯇꯦ, ꯃꯈꯣꯡꯁꯦ ꯃꯣꯠꯂꯅꯤꯗꯣ꯫ ꯑꯩ ꯄꯨꯔꯛꯀꯦ ꯇꯧꯔ ꯀꯥꯎꯔꯦ꯫ ꯕꯦꯝꯃ꯫ ꯇꯧꯔꯦ꯫ ꯀꯩ ꯍꯥꯏꯒꯦ ꯏꯕꯦꯟ ꯍꯥꯏꯌꯣ꯫ ꯀꯥꯏꯗꯅꯣ? ꯀꯣꯏꯔ ꯀꯣꯏꯔ ꯆꯠꯇꯣꯏꯅꯤ꯫ ꯁꯣꯝꯗ ꯂꯥꯛꯑꯣ, ꯁꯣꯝ ꯂꯥꯛꯑꯣ꯫ ꯁꯣꯝ ꯂꯥꯛꯑꯣ꯫ ꯑꯩ ꯀꯨꯏꯔꯦꯗ ꯃꯥꯅ ꯀꯣꯛꯀꯥ ꯀꯣꯛꯀꯥ ꯌꯥꯝ ꯇꯧꯕꯗꯣ꯫ ꯑꯗꯥꯏꯗ ꯑꯗꯨꯝ ꯆꯠꯅꯤꯡꯉꯕꯅꯦꯕ꯫ ꯑꯗꯨ ꯆꯠꯐꯝꯗꯣ꯫ ꯆꯠꯅꯤꯡꯉꯒ ꯍꯦꯛꯇ ꯑꯉꯥꯡꯈꯩ ꯊꯤꯜꯍꯜꯂꯣ, ꯀꯩꯗꯧꯔꯒꯦ ꯏꯃꯥ? ꯊꯤꯜꯂꯛꯏꯁꯤꯅꯤ꯫ ꯑꯗꯨ ꯍꯧꯖꯤꯛꯅ ꯑꯩ ꯄꯞ ꯄꯞ ꯆꯠꯍꯧꯈꯤꯒꯦ ꯃꯣꯃꯣꯗ ꯍꯥꯏꯕ꯫ ꯆꯠꯂꯣꯏꯌꯦ꯫ ꯑꯗꯒꯤ ꯑꯃꯨꯛ ꯃꯥꯒꯤ ꯏꯟꯕꯗꯨ, ꯏꯟꯕꯗꯨ꯫ ꯑꯁ, ꯇꯨꯔꯛꯀꯅꯤꯅ ꯄꯥꯈꯠꯇꯅ ꯁ꯭ꯋꯥꯏ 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 ꯂꯥꯎꯋꯦ꯫ ꯀꯗꯣꯝ ꯂꯥꯛꯀꯦꯕ? ꯍꯥ? ꯀꯗꯣꯝꯗ ꯂꯥꯛꯀꯦꯕ? ꯁꯣꯔꯣꯛꯂꯣꯝꯗ꯫ ꯁꯣꯔꯣꯛꯂꯣꯝꯗ? ꯁꯣꯝꯒꯤ ꯂꯝꯕꯤꯗꯤ ꯈꯔ ꯅꯨꯡꯉꯥꯏꯇꯕꯅꯦꯕ꯫ ꯁꯤꯗ ꯎ ꯈꯥꯕꯗꯣ꯫ ꯑꯗꯨ ꯀꯥꯟꯕꯗꯣ ꯐꯔꯛ ꯇꯥꯗꯦ꯫ ꯊꯣꯛꯈꯤꯅꯣ꯫ ꯑꯦ꯫ ꯕꯦ꯫ ꯃꯥ ꯆꯠꯄ ꯌꯥꯝ ꯄꯥꯝꯕꯅꯦꯕ꯫ ꯃꯈꯣꯡꯁꯦ ꯈꯔ ꯆꯠꯄ ꯍꯩꯔꯛꯄꯒꯤ꯫ ꯅꯣꯏꯗꯤ ꯋꯥꯏ ꯌꯥꯝ ꯁꯪꯉꯅꯤꯗ꯫ ꯁꯤ ꯂꯧꯊꯣꯛꯑꯁꯨ꯫ ꯅꯣꯏ ꯃꯤ ꯌꯥꯝ ꯂꯩꯇꯕꯅꯤꯅ꯫ ꯃꯤ ꯚꯥꯔꯤ ꯂꯩꯔꯗꯤ ꯐꯩ꯫ ꯀꯩꯅꯣ? ꯁꯪꯒꯣꯝ꯫ ꯕꯨꯕꯨ ꯇꯨ, ꯏꯕꯦꯟꯁꯦ ꯀꯩ ꯊꯛꯏꯅꯣ ꯌꯦꯡꯉꯨꯁꯦ꯫ ꯃꯁꯨ꯫ ꯏꯕꯦꯟ ꯀꯩ ꯊꯛꯏꯅꯣ? ꯁꯣꯝꯗ ꯂꯥꯛꯑꯣ꯫ ꯏꯕꯦꯟ ꯀꯩ ꯊꯛꯏꯅꯣ? ꯅꯝ ꯅꯝ ꯊꯛꯏꯔꯣ? ꯍꯥꯎꯕꯤ ꯊꯛꯏꯔꯣ? ꯏꯕꯦꯟꯁꯦ? One, two, three. One, two, three. ꯀꯩ ꯍꯥꯏꯅꯣ ꯁꯤꯕꯨ? Three, one, two, three. One, two. ꯋꯥ꯫ ꯋꯥꯟ꯫ One, two. ꯌꯥꯔꯦ, ꯍꯣꯏ꯫ ꯇꯟ ꯄꯨꯔꯛꯑꯒ ꯊꯛꯅꯕ ꯊꯝꯃꯒꯦ꯫ ꯊ꯭ꯔꯤ꯫ ꯁꯤ ꯂꯥꯎ, ꯁꯤ ꯂꯥꯎ꯫ ꯆꯥꯎꯔꯦ ꯌꯥꯝ ꯊꯨꯅ꯫ ꯅꯍꯥꯟꯋꯥꯏ ꯄꯩꯁꯥ ꯄꯨꯏꯅ ꯄꯪ ꯄꯪ ꯇꯧꯔ꯫ ꯐꯔꯦ, ꯐꯔꯦ, ꯏꯕꯦꯝꯃ, ꯅꯨꯡꯉꯥꯏ ꯌꯥꯏꯐꯅ ꯅꯨꯡꯉꯥꯏꯅ ꯁꯥꯔꯣ꯫ ꯀꯩꯒꯤꯅꯣ ꯂꯥꯛꯀꯅꯣ? ꯅꯪ ꯂꯥꯛꯀꯅꯤ꯫ ꯀꯔꯝ ꯀꯥꯟꯗ ꯖꯇ꯭ꯔꯥ ꯍꯨꯝꯕ ꯀꯥꯏ ꯀꯔꯝ ꯀꯥꯟꯗ ꯇꯧꯗꯣꯔꯤ? ꯀꯨꯊꯤꯒꯨꯝꯕꯗꯤ ꯌꯦꯡꯗ꯭ꯔꯤꯌꯦ, ꯏꯃꯥ꯫ ꯑꯗꯨ ꯇꯧꯔꯒ, ꯑꯗꯨ ꯌꯥꯔꯦ ꯍꯥꯏꯔꯒꯗꯤ ꯀꯨꯊꯤ ꯌꯦꯡꯊꯣꯛꯑꯒꯦ ꯇꯧꯕ꯫ ꯑꯗꯨ ꯃꯔꯛꯇꯨꯗ ꯑꯩꯈꯣꯏꯅ ꯄꯣꯠ ꯆꯩꯗꯣ ꯈꯔ ꯈꯔ ꯂꯥꯡꯁꯤꯟꯁꯤꯔꯥ, ꯑꯔꯩ ꯑꯔꯩꯕ ꯈꯔ ꯈꯔ ꯂꯥꯡꯁꯤꯟꯁꯤꯔꯥꯅ ꯑꯗꯨꯒꯤ꯫ ꯂꯨꯄꯥ ꯀꯌꯥꯒꯤ ꯂꯧꯔꯤ? ꯅꯨꯡꯉꯥꯏꯔꯦꯗ ꯅꯣꯏ ꯁꯤ ꯁꯥꯔꯛꯀꯗꯣꯏꯁꯦ꯫ ꯑꯩꯅꯅꯦ ꯅꯣꯏ ꯁꯨꯡꯂꯥꯛ ꯂꯥꯛꯇꯦꯅ ꯁꯨꯝ ꯅꯨꯡꯉꯥꯏꯇꯕ꯫ ꯅꯊꯧꯗꯤ ꯁꯪꯖꯄꯣꯠꯇꯦꯅ꯫ ꯊꯥꯗꯣꯛꯄ ꯌꯥꯗꯕ ꯊꯕꯛ ꯃꯌꯥꯝꯁꯦ꯫ ꯍꯣꯏꯅꯦ, ꯑꯗ ꯉꯁꯤꯗꯤ ꯆꯠꯂꯕꯀꯣ, "ꯃꯣꯃꯣ, ꯑꯩ ꯈꯨꯒꯦꯜ ꯍꯣꯏ ꯆꯠꯂꯨꯒꯦ" ꯍꯥꯏꯕ꯫ ꯑꯗꯩ ꯃꯥꯁꯨ ꯍꯔꯥꯎ ꯍꯔꯥꯎ ꯌꯥꯕꯤꯔꯦ꯫ ꯃꯥꯒꯤ ꯀꯩꯅꯣꯝꯃ ꯏꯟꯅꯕꯗꯣ ꯇꯣꯡꯉꯦ꯫ ꯍꯟꯗꯛ ꯃꯔꯛꯁꯦ ꯀꯣꯛ ꯍꯦꯛ ꯍꯦꯛ ꯉꯥꯎꯋꯦꯕ꯫ ꯑꯥꯂꯣꯕꯦꯔꯥꯗꯣ ꯌꯥꯝ ꯐꯩꯌꯦꯕ꯫ ꯑꯩꯈꯣꯏ ꯁꯤꯗ ꯍꯧꯕ꯭ꯔꯥ? ꯍꯧꯋꯦ, ꯍꯧꯋꯦ꯫ ꯑꯗꯨꯗꯤ ꯑꯩꯈꯣꯏꯗ ꯑꯃ ꯍꯧꯕ ꯀꯅꯥ ꯀꯅꯥꯅꯣ ꯄꯪꯍꯦꯛꯇ ꯍꯦꯛꯂꯛꯑꯦ ꯁꯤꯗ꯫ ꯉꯁꯤꯗꯤ ꯁꯝꯕꯨ ꯀꯩꯅꯣ ꯇꯧꯔꯦ꯫ ꯊꯤ ꯅꯥꯜꯂꯦꯕ꯫ ꯏꯪꯕꯅ ꯎꯟꯕꯨꯗꯤ ꯍꯦꯟꯅ ꯏꯪꯉꯤ꯫ ꯏꯪꯕꯅꯤ꯫ ꯑꯥꯂꯣꯕꯦꯔꯥꯁꯦ꯫ ꯑꯗꯨꯅ ꯅꯍꯥꯟꯃꯨꯛ ꯀꯣꯛ ꯉꯥꯎꯕ ꯐꯈꯤꯑꯕ꯫ ꯂꯋꯥꯏꯗ ꯊꯣꯝꯕꯗꯣ꯫ ꯁ꯭ꯋꯥꯏꯗ ꯑꯗꯨꯝ ꯊꯣꯝꯃꯤ꯫ ꯑꯩꯗꯤ ꯃꯌꯥꯝ ꯆꯪꯅ ꯍꯣꯠꯅꯕꯤ ꯄꯥꯈꯪ ꯕꯤꯁ꯭ꯋꯖꯤꯠ ꯍꯣꯏ꯫ ꯀꯅꯥ ꯀꯅꯥ ꯌꯥꯝ ꯌꯥꯎꯋꯤ꯫ ꯀꯅꯥꯏ ꯕꯤꯁ꯭ꯋꯖꯤꯠꯅꯣ? ꯂꯤꯖꯨꯟ ꯍꯥꯏꯔꯒ ꯕꯤꯁ꯭ꯋꯖꯤꯠ, ꯕꯤꯁ꯭ꯋꯖꯤꯠ ꯁꯨꯝ ꯍꯥꯏ꯫ ꯂꯤꯖꯨꯟꯗꯤ ꯕꯤꯁ꯭ꯋꯖꯤꯠ ꯆꯪ ꯇꯧ ꯂꯩꯔꯦ꯫ ꯑꯣ, ꯂꯤꯖꯨꯟ, ꯂꯤꯖꯨꯟ꯫ ꯀꯥꯏꯗꯩ ꯕꯤꯁ꯭ꯋꯖꯤꯠ ꯃꯥ? ꯀꯥꯏꯗꯩ ꯕꯤꯁ꯭ꯋꯖꯤꯠꯅꯣ ꯉꯁꯤ ꯑꯃꯨꯛ ꯕꯤꯁ꯭ꯋꯖꯤꯠ ꯉꯥꯛꯇꯅꯦ ꯉꯁꯤ ꯃꯥꯏ ꯀꯩꯅꯣ, ꯃꯥ ꯅꯤꯡꯁꯤꯡꯉꯤꯁꯦ꯫ ꯂꯤꯖꯨꯟ ꯍꯥꯏꯕ꯭ꯔꯣ? ꯂꯤꯖꯨꯟ ꯍꯥꯏꯒꯗꯧꯕꯅꯤ꯫ ꯂꯤꯖꯨꯟ꯫ ꯂꯣꯏꯔꯦ꯫ ꯂꯣꯏꯔꯦ꯫ ꯑꯩꯈꯣꯏꯗ ꯉꯁꯥꯏ ꯂꯥꯛꯄꯗꯣ ꯀꯅꯥꯅꯣ? ꯂꯤꯖꯨꯟ꯫ ꯂꯤꯖꯨꯟ꯫ ꯕꯤꯁ꯭ꯋꯖꯤꯠ꯫ ꯏꯃꯥ, ꯑꯩ ꯑꯣꯐꯤꯁꯀꯤ ꯌꯥꯝ ꯊꯦꯡꯉꯦ꯫ ꯑꯩꯈꯣꯏ ꯗꯥꯏꯔꯦꯛꯇꯔꯒꯤ ꯃꯤꯁ ꯀꯣꯜꯁꯨ ꯑꯃꯨꯛ ꯂꯩꯔꯝꯃꯦ꯫ ꯀꯔꯤ ꯇꯧꯗꯣꯏꯅꯣ ꯈꯪꯗꯦ꯫ ꯑꯩ ꯂꯣꯏꯁꯤꯜꯂꯒ ꯆꯠꯂꯒꯦꯀꯣ ꯑꯣꯐꯤꯁ꯫ ꯆꯠꯂꯨꯔꯣ, ꯆꯠꯂꯨꯔꯣ, ꯀꯩꯗꯧꯔꯒꯦ? ꯑꯩꯗꯤ ꯉꯥꯏꯍꯥꯛ ꯐꯝꯈꯤꯒꯦ꯫ ꯑꯗꯒꯤ ꯃꯣꯏ ꯃꯆꯤꯟꯖꯥꯛꯇꯣ꯫ ꯀꯩꯅꯣ ꯃꯆꯤꯟꯖꯥꯛ ꯍꯥꯏꯗꯤ? ꯑꯣ, ꯊꯦꯡꯒꯨ ꯃꯆꯥ ꯂꯣꯏꯔꯤꯌꯦ꯫ ꯊꯦꯡꯒꯨ? ꯑꯥꯎ꯫ ꯑꯣ, ꯑꯩꯈꯣꯏꯗꯁꯨ ꯂꯩꯌꯦ ꯑꯆꯧꯕ ꯑꯃ꯫ ꯑꯗꯩꯗ ꯃꯣꯃꯣꯅ ꯀꯔꯤꯝ ꯆꯥꯗꯦ ꯍꯥꯏꯕ ꯑꯆꯧꯕꯗꯣ꯫ ꯑꯩꯅ ꯃꯣꯏꯒꯤ ꯃꯆꯤꯟꯖꯥꯛ ꯑꯃ ꯍꯦꯛ ꯍꯦꯛ ꯑꯁꯪꯕ ꯑꯃ ꯀꯩꯅꯣ ꯇꯧꯋꯦ, ꯃꯇꯦꯛ ꯃꯇꯦꯛ ꯊꯦꯛꯑꯒ ꯄꯤꯖꯩꯌꯦꯕ꯫ ꯑꯗꯨ ꯌꯥꯝ ꯆꯥꯏꯌꯦꯅ ꯍꯥꯏꯕ, ꯑꯣꯟꯂꯥꯏꯟꯗ ꯆꯦꯟꯕ꯫ ꯑꯣ꯫ ꯃꯣꯃꯣ, ꯑꯗꯒꯤ ꯑꯁꯪꯕ ꯄꯦꯀꯦꯠꯇꯨꯅꯦ, ꯄ꯭ꯂꯥꯁꯇꯤꯛꯀꯤ ꯀꯧꯇꯥ ꯑꯃ ꯂꯩꯕꯗꯣ, ꯑꯗꯨ ꯈꯔ ꯂꯧꯔ ꯄꯤꯖꯧ, ꯆꯥꯕ꯭ꯔꯥ ꯌꯦꯡꯉꯨ꯫ ꯀꯩ, ꯀꯥꯏꯗꯩ ꯂꯩꯔꯤꯅꯣꯅꯦ? ꯑꯣꯟꯂꯥꯏꯟꯗ ꯆꯦꯜꯂꯤꯅꯦ꯫ ꯕꯥꯇꯤꯟ ꯑꯃ ꯇꯧꯔꯒ ꯌꯥꯝ ꯀꯩꯅꯣ ꯇꯧ꯫ ꯊꯥꯗꯗꯣꯏꯔꯥ ꯃꯈꯥꯗ? ꯃꯣꯏ ꯀꯩꯅꯣ꯫ ꯊꯥꯏꯃꯟꯗꯩ ꯂꯩꯔꯛꯄ ꯅꯠꯇ꯭ꯔꯣ? ꯃꯣꯏ ꯀꯩꯅꯣꯗꯩꯗꯣ, ꯀꯩꯁꯥꯝꯄꯥꯠꯀꯤ ꯀꯩꯅꯣꯗꯣ, ꯑꯣ꯫ ꯁꯔꯃꯒꯤ ꯀꯩꯅꯣꯗꯨꯗ꯫ ꯃꯥꯏ ꯀꯩꯅꯣꯗꯣ ꯍꯤꯇꯔ ꯀꯩ ꯌꯥꯎꯋꯦ? ꯑꯗꯨꯗꯤ ꯃꯣꯏꯗꯤ ꯌꯥꯝ ꯆꯥꯎꯔꯣꯏ꯫ ꯑꯦꯀ꯭ꯋꯦꯔꯤꯌꯝꯒꯤꯅꯤ ꯃꯣꯏꯗꯤ꯫ ꯐꯅ ꯆꯥꯎꯋꯦꯗ ꯑꯩꯈꯣꯏꯗꯨꯗꯤ꯫ ꯑꯩꯅꯅꯦ, ꯁꯤꯕꯨ ꯀꯗꯥꯏꯗ ꯑꯃꯨꯛ ꯍꯨꯟꯗꯣꯛꯎꯗꯣꯏꯅꯣ ꯈꯜꯂꯤ꯫ ꯃꯥ ꯄꯪꯇꯨ ꯄꯨꯁꯜꯂꯛꯄꯗꯨꯗ꯫ ꯇꯨꯔꯦꯟꯗꯒꯤ ꯀꯥꯈꯠꯂꯛ ꯃꯥꯜꯂꯦ꯫ ꯖꯔꯞꯇꯣ ꯑꯗꯩ ꯀꯣꯜ ꯂꯨꯈꯝꯗꯨꯗ ꯂꯩꯕꯅꯦ꯫ ꯑꯁꯣꯝ ꯅꯥꯀꯟꯗ ꯃꯆꯥ ꯑꯉꯥꯡꯕꯗꯨꯗ꯫ ꯇꯟ ꯍꯧꯔꯤꯔꯣ? ꯇꯟ ꯍꯧꯔꯤ꯫ ꯅꯨꯡꯁꯥ ꯁꯥꯔꯁꯤꯗ꯫ ꯂꯣꯏꯔꯛꯀꯗꯣꯔꯦ꯫ ꯁꯥꯗꯤ ꯁꯥꯔꯣꯏꯗ ꯌꯥꯝ꯫ ꯁꯤꯗꯤ ꯌꯥꯝ ꯁꯥꯕ ꯑꯣꯏꯔꯝꯃꯣꯏꯕ꯫ ꯑꯧ, ꯌꯥꯝ ꯁꯥꯕꯗꯤ, ꯎ ꯋꯥ ꯈꯔ ꯊꯥꯕꯁꯦ ꯏꯃꯥ, ꯀꯥꯟꯅꯩ ꯌꯥꯝꯅ꯫ ꯐꯔꯦ, ꯐꯔꯦ, ꯅꯨꯡꯉꯥꯏꯅ ꯄꯥꯜꯂꯣ ꯏꯕꯦꯝꯃ꯫ 6꯫ ꯑꯩꯁ, 10 ꯐꯥꯎ ꯍꯩꯔꯕꯣ? 10 ꯍꯥꯏꯔꯣ꯫ ꯑꯦ꯫ 10 ꯍꯥꯏꯔꯣ꯫ ꯑꯦ, ꯀꯩꯅꯣ ꯉꯥꯡꯉꯤꯁꯦ? 4 ꯍꯥꯏ꯫ ꯆꯠꯂꯣ ꯃꯈꯥꯗ꯫ ꯌꯥꯗ꯭ꯔꯣ? ꯁꯤ ꯂꯥꯎ, ꯁꯤ ꯂꯥꯎ꯫ ꯑꯩꯈꯣꯏꯗꯁꯨ ꯊꯦꯡꯒꯨ ꯑꯃ ꯂꯩꯌꯦ꯫ ꯑꯆꯧꯕ꯫ ꯈꯪꯗꯦ, ꯁꯨꯛꯇꯤꯡ ꯄꯥꯏ꯫ ꯆꯠꯂꯣ ꯌꯥꯔꯦ꯫ ꯍꯥꯏꯒꯗ꯭ꯔꯥ? ꯇꯨꯔꯦꯟ ꯃꯄꯥꯟꯗꯩ ꯀꯥꯔꯛꯄꯅꯦ꯫ ꯑꯣ꯫ ꯑꯩꯅꯅꯦ, ꯀꯩ ꯀꯥꯟꯅꯅꯣ ꯍꯥꯏꯅ ꯍꯥꯏꯔꯒ ꯃꯣꯏ ꯃꯌꯥꯝ ꯄꯥꯝ ꯃꯥꯜꯂꯦ ꯑꯗꯨꯝ ꯊꯝꯃꯦ꯫ ꯆꯠꯂꯣ꯫ ꯆꯠꯁꯜꯂꯦ꯫ ꯌꯥꯝ ꯁꯤꯡꯉꯦ꯫ ꯆꯠꯄꯒꯗꯤ꯫ ꯃꯈꯣꯡꯅ ꯂꯧꯔ ꯇꯧꯔꯤꯁꯦ ꯌꯦꯡꯉꯨ꯫ ꯃꯥꯅ ꯁꯤꯗ ꯑꯗꯨꯝ ꯂꯥꯛꯑꯦ꯫ ꯁꯤꯗ ꯑꯗꯨꯝ ꯂꯩ, ꯃꯥꯗꯤ ꯅꯨꯡꯇꯤꯖꯥꯏꯒꯤ꯫ ꯅꯨꯡꯗꯥꯡꯁꯨ ꯆꯥꯛ ꯆꯥ ꯇꯣꯛꯑ ꯃꯥ ꯂꯧꯍꯧꯗ ꯌꯥꯗꯦ ꯉꯥꯏꯍꯥꯛꯇꯪ꯫ ꯂꯧ ꯍꯥꯏꯕ꯫ ꯆꯠꯂꯣ꯫ ꯀꯩꯅꯣ ꯅꯪ ꯁꯨꯝ ꯅꯪꯁꯤꯕꯨ? ꯆꯠꯂꯣ ꯍꯥꯏ꯫ ꯄꯥꯝꯃꯨꯕꯩꯔ ꯈꯪꯗꯦ꯫ ꯕꯣꯏꯗ ꯌꯥꯝ ꯂꯨꯅ ꯈꯟꯕꯅꯤ꯫ ꯁꯦ, ꯄꯥꯏ꯫ ꯕꯣꯏꯅ ꯍꯥꯏꯔꯤꯕ ꯌꯥꯅꯤ꯫ ꯁꯦ, ꯆꯤꯆꯦ ꯃꯅꯨꯡꯗ ꯂꯩꯖꯣ꯫ ꯆꯤꯆꯦ ꯇꯟ ꯍꯧꯔꯤꯔꯣ ꯍꯪꯉꯨꯔꯣ꯫ ꯀꯩꯅꯣ? ꯆꯦꯗꯣ ꯇꯟ ꯍꯧꯔꯤꯔꯣ ꯏꯕꯦꯟꯒꯤ ꯍꯪꯉꯨꯔꯣ꯫ ꯁꯣꯝꯗ ꯃꯥꯏ ꯈꯣꯡ ꯑꯗꯨꯝ ꯇꯣꯡꯕꯤꯔꯗꯤ ꯃꯈꯣꯡꯁꯦ ꯃꯣꯠꯂꯣꯏꯗꯕꯅꯤ꯫ ꯁꯦ꯫ ꯀꯥꯏ ꯆꯠꯈꯤꯗꯧꯔꯦ? ꯃꯣꯏ ꯃꯌꯥꯝꯒꯤ ꯉꯥꯃꯨ ꯑꯣꯏ ꯂꯩꯔꯦ ꯃꯥ꯫ ꯀꯩꯅꯣ? ꯁꯦ, ꯆꯤꯆꯦ ꯃꯅꯥꯛ ꯆꯪꯉꯨ, ꯆꯤꯆꯦ꯫ ꯁꯦ, ꯃꯄꯨ ꯊꯥ ꯌꯧꯗ꯭ꯔꯤꯀꯣ? ꯍꯥ? ꯃꯄꯨ ꯊꯥ ꯌꯧꯗ꯭ꯔꯤ ꯍꯥꯏꯕ꯫ ꯌꯧꯗ꯭ꯔꯤ꯫ ꯀꯩꯅꯣ ꯐꯥꯗ꯭ꯔꯤꯕꯣ ꯃꯥꯁꯤꯕꯣ? ꯍꯥ? ꯍꯥ? ꯁꯦ꯫ 2 ꯐꯥꯗꯣꯏꯅꯦ꯫ ꯑꯣ, 2 ꯐꯥꯗꯣꯏꯕ꯫ ꯀꯩ ꯊꯥꯗꯅꯣ ꯃꯥ ꯄꯣꯛꯄꯗꯣ? ꯑꯥꯒꯁ ꯁꯦꯞꯇꯦꯝꯕꯔ ꯑꯣꯏꯕ ꯀꯥꯎ꯫ ꯑꯣ꯫ ꯕꯕꯥꯗꯤ ꯑꯣꯐꯤꯁ ꯆꯠꯈ꯭ꯔꯕ? ꯀꯩꯅꯣ ꯇꯧꯁꯤꯁꯦ꯫ ꯀꯩ ꯆꯥꯏꯅꯣ ꯍꯪꯉꯨꯁꯦ꯫ ꯏꯕꯦꯟ ꯀꯩ ꯆꯥꯏꯅꯣ ꯍꯪꯉꯣ ꯑꯝꯇ꯫ ꯁꯦ, ꯁꯦ꯫ ꯑꯩꯁꯤ ꯃꯣꯏꯅ ꯀꯣꯜꯂꯤꯁꯦ ꯑꯩꯉꯣꯟꯗ꯫ ꯆꯤꯇ꯭ꯔꯥꯁꯨ ꯀꯝꯗꯧꯔꯤ? ꯂꯩꯍꯧꯔꯤ꯫ ꯆꯤꯇ꯭ꯔꯥ ꯅꯨꯡꯉꯥꯏꯔꯤ꯫ ꯃꯆꯥ ꯑꯅꯤ ꯍꯣꯠꯅꯕꯗ ꯃꯥ ꯁꯪꯗ꯭ꯔꯦ ꯃꯥꯁꯨ꯫ ꯑꯣ, ꯅꯣꯏꯒꯤꯁꯤꯅꯁꯨ ꯌꯥꯎꯁꯜꯂꯦꯗꯣ꯫ ꯌꯥꯎꯗ ꯌꯥꯄꯣꯟꯇꯦ꯫ ꯀꯔꯤ ꯊꯕꯛ ꯁꯨꯒꯦ ꯃꯥꯕꯨ? ꯆꯤꯇ꯭ꯔꯥꯔꯣ? ꯃꯥ ꯀꯔꯤꯝ ꯁꯨꯗꯦ꯫ ꯍꯣꯏꯅꯦ, ꯑꯉꯥꯡ ꯍꯣꯠꯅꯕꯗ꯫ ꯑꯉꯥꯡ ꯑꯅꯤꯁꯨ ꯍꯣꯠꯅꯕꯗ ꯑꯕꯨꯡꯉꯣꯗꯤ ꯌꯥꯝ ꯆꯥꯎꯋꯤꯗꯅ꯫ ꯆꯥꯎꯋꯦ꯫ ꯁ꯭ꯀꯨꯜ ꯆꯠꯅꯕ ꯑꯃ ꯑꯃ ꯍꯣꯠꯅꯕꯗ ꯃꯥ ꯁꯪꯖꯗ꯭ꯔꯦ꯫ ꯍꯣꯏ꯫ ꯑꯉꯥꯡꯅꯤ ꯑꯗꯨꯉꯥꯏꯁꯦ ꯃꯊꯤ ꯐꯥꯏꯔꯛꯀꯅꯤ, ꯃꯌꯨꯝ ꯍꯜꯂꯛꯀꯅꯤ꯫ ꯃꯥꯅꯦ꯫ ꯑꯗꯩ ꯑꯆꯥꯄꯣꯠ ꯆꯥꯔ ꯂꯥꯝꯃꯛꯀꯅꯤ꯫ ꯁꯤ ꯍꯦꯛꯇ ꯍꯨꯟꯗꯣꯛ ꯌꯥꯄꯣꯟꯇꯦꯕ꯫ ꯄꯤꯈ꯭ꯔꯕ ꯏꯃꯥꯗꯤ ꯑꯉꯥꯡ꯫ ꯑꯗꯨꯛ ꯌꯥꯝꯕꯁꯦ ꯀꯃꯥꯏꯅ ꯍꯣꯠꯅꯔꯛꯏ ꯏꯃꯥ? ꯌꯥꯝꯃꯦꯗꯣ ꯏꯃꯥꯏꯗꯤ꯫ ꯑꯩꯈꯣꯏꯗꯤ ꯑꯅꯤ ꯍꯣꯠꯅꯕꯐꯥꯎꯗ ꯀꯣꯛꯁꯤ ꯉꯥꯎꯋꯦ ꯍꯥꯏꯕ꯫ ꯑꯩꯈꯣꯏꯗꯤ ꯌꯥꯝ ꯂꯥꯏꯅ ꯍꯣꯠꯅꯩ꯫ ꯑꯉꯥꯡꯁꯤꯡꯁꯤꯁꯨ ꯀꯩꯅꯣ ꯀꯌꯥ ꯇꯧꯗꯦꯕ꯫ ꯌꯥꯝꯅ ꯀꯞ ꯆꯦꯠꯄ ꯑꯣꯏꯗꯦꯕ꯫ ꯁꯥꯟꯅꯕ, ꯄꯪꯁꯥꯟ ꯁꯥꯟꯅ ꯂꯩꯕ꯫ ꯑꯗꯩ ꯑꯩꯅꯁꯨ, ꯑꯩꯈꯣꯏꯁꯦ ꯁꯒꯣꯜ ꯍꯥꯏꯅꯤ꯫ ꯊꯧꯅꯥ ꯐꯕꯗ꯫ ꯂꯥꯏ ꯁꯒꯣꯜ ꯍꯥꯏꯅ ꯂꯥꯛꯅꯔꯤꯅꯤ, ꯕꯥꯖꯟ ꯀꯧꯔꯛꯏꯗꯨ ꯂꯩꯉꯩꯗ꯫ ꯂꯩꯈꯤꯗ꯭ꯔ ꯃꯥꯜꯂꯦꯀꯣ ꯑꯗꯣ? ꯂꯩꯈꯤꯗ꯭ꯔꯦ꯫ ꯃꯥ ꯌꯥꯝ ꯂꯨꯅ ꯇꯧꯋꯤ ꯑꯉꯥꯡꯗꯤ꯫ ꯍꯟꯗꯛꯁꯨ ꯈꯪꯗꯦꯗ, ꯂꯣꯏ ꯆꯠꯈ꯭ꯔꯦ꯫ ꯒꯧꯔꯍꯔꯤꯅꯦ, ꯃꯥ ꯃꯇꯣꯝꯗꯔ ꯁꯤꯒꯤꯗꯣ, ꯃꯥ ꯑꯣꯏꯔ ꯃꯥꯜꯂꯦ꯫ ꯐꯔꯦꯗ, ꯅꯨꯡꯉꯥꯏꯔꯦꯗ ꯅꯣꯏ ꯁꯤ ꯁꯥꯖꯟꯗꯣꯏꯁꯦ꯫ ꯕꯕꯥꯗꯣ ꯂꯥꯎꯕ ꯈꯣꯡꯕ ꯅꯨꯡꯁꯤꯕꯅꯤ꯫ ꯍꯥ? ꯑꯩꯈꯣꯏ ꯕꯕꯥꯕꯨꯕ꯫ ꯂꯥꯎꯔꯁꯨ ꯈꯣꯡꯉꯁꯨ ꯌꯥꯝ ꯅꯨꯡꯁꯤꯕꯅꯦꯕ꯫ ꯍꯣꯏ꯫ ꯃꯈꯣꯟꯗꯣ꯫ ꯂꯣꯏ ꯆꯠꯈ꯭ꯔꯦ꯫ ꯑꯝꯐꯥꯎ ꯂꯩꯇꯔꯦ꯫ ꯑꯩꯈꯣꯏ ꯕꯕꯥꯗꯨꯅꯅꯦ, ꯂꯥꯏꯔꯤꯛ ꯇꯝꯕꯁꯦ ꯃꯥꯡꯉꯦꯌꯦ꯫ ꯇꯝꯍꯟꯗ꯭ꯔꯤꯕ꯫ ꯑꯗꯒꯤ ꯁꯪꯁꯀ꯭ꯔꯤꯠ ꯅꯠꯇ꯭ꯔꯒ ꯀꯩꯅꯣ ꯇꯝꯃꯣꯏꯌꯦ꯫ ꯑꯗꯨꯗꯤ ꯀꯅꯥꯅ ꯇꯥꯛꯄꯤꯔꯛꯀꯅꯤ ꯑꯩꯉꯣꯟꯗ? ꯑꯗꯨꯅ ꯌꯥꯄꯣꯟꯇꯦꯕ꯫ ꯑꯁ, ꯂꯥꯏꯔꯤꯛ ꯇꯝꯕ ꯃꯥꯡꯉꯦ ꯁꯤꯅ ꯑꯃꯨꯛꯇꯣꯏꯕ꯫ ꯐꯨꯗꯩꯒ ꯇꯥꯟꯅꯕꯩ ꯋꯥꯅꯤ꯫ ꯈꯪꯗꯦꯗ, ꯑꯍꯟꯁꯤꯡꯁꯦ꯫ ꯍꯧꯖꯤꯛꯇꯤ ꯂꯥꯏꯔꯤꯛꯁꯦ ꯌꯥꯝ ꯃꯔꯨ ꯑꯣꯏꯔꯦ꯫ ꯍꯥ? ꯍꯧꯖꯤꯛꯀꯥꯟꯗꯤ ꯂꯥꯏꯔꯤꯛ ꯇꯝꯗꯕ ꯌꯥꯗ꯭ꯔꯦꯕ꯫ ꯀꯗꯥꯏꯗ ꯊꯥꯏꯅꯗꯩꯅꯤꯗ ꯑꯗꯨꯝ꯫ ꯀꯟꯅ ꯇꯝꯅꯗꯕꯩ ꯋꯥꯅꯦꯕ꯫ ꯏꯁꯨ ꯑꯅꯤꯁꯦ, ꯃꯥꯗꯤ, ꯑꯟꯖꯂꯤꯅꯥꯗꯤ ꯀ꯭ꯂꯥꯁ ꯀꯌꯥꯅꯣ? ꯃꯥꯗꯤ ꯀꯣꯂꯦꯖ ꯀꯥꯒꯗꯕꯅꯦꯕ꯫ ꯑꯗꯣ ꯀꯣꯂꯦꯖꯇꯣ ꯀꯥꯍꯟꯗꯕꯤꯗ ꯃꯥ ꯑꯃꯨꯛꯇꯪ ꯀꯩꯅꯣ ꯃꯦꯗꯤꯀꯦꯜ ꯇ꯭ꯔꯥꯏ ꯇꯧꯍꯟꯒꯦꯅ ꯄꯩꯈꯥ ꯊꯥꯗꯣꯏꯕ, ꯃꯦꯗ ꯊꯥꯗꯣꯏꯅꯤ꯫ ꯑꯣ꯫ BA ꯒꯥꯏꯗꯣ ꯌꯧꯔꯕꯣ? ꯑꯧ, BAꯗꯤ ꯌꯧꯔꯕꯅꯦ, ꯀꯥꯗꯣꯔꯕꯅꯦꯕ꯫ ꯑꯗꯣ ꯀꯥꯗꯕꯤꯗ ꯑꯃꯨꯛꯇꯪ ꯑꯩꯈꯣꯏꯒꯤ ꯑꯕꯦꯝꯃꯁꯤꯡꯁꯦ, ꯂꯩꯁꯥꯕꯤꯁꯤꯡꯗꯣ, ꯃꯣꯏ ꯀ꯭ꯂꯥꯁ ꯌꯥꯝ ꯌꯥꯝ ꯌꯥꯝꯃꯦ꯫ ꯌꯥꯝꯃꯦ꯫ ꯃꯣꯏꯗꯤ ꯃꯥꯁꯇꯔ ꯂꯣꯏꯔꯦ꯫ ꯈꯪꯗꯦꯗ꯫ ꯃꯥ ꯀꯔꯤ ꯇꯧꯍꯟꯒꯦꯕ? ꯃꯦꯗꯤꯀꯦꯜ? ꯑꯧ, ꯃꯦꯗꯤꯀꯦꯜ ꯇ꯭ꯔꯥꯏ ꯇꯧꯍꯟꯒꯦ, ꯄꯩꯈꯥꯗꯣ ꯑꯃꯨꯛꯇꯪꯗꯤ ꯊꯥꯍꯟꯈꯤꯒꯦꯅ ꯈꯟꯕ꯫ ꯍꯣꯏ꯫ ꯃꯥꯅꯁꯨ ꯃꯁꯥꯅ ꯈꯔ ꯄꯥꯝꯖꯕ꯫ ꯑꯗꯨꯅ ꯌꯦꯡꯉꯒꯦ ꯍꯟꯗꯛ ꯆꯍꯤꯁꯤꯗꯤꯅ꯫ ꯃꯄꯥꯗꯣ ꯃꯇꯣꯝꯗ ꯂꯩꯔꯝꯃꯅꯤ꯫ ꯑꯩꯅꯅꯦ ꯀꯣꯛ ꯀꯥ ꯀꯣꯛ ꯀꯥ ꯀꯣꯛ ꯀꯥ ꯁꯨꯝ ꯁꯨꯕꯗꯣ, ꯀꯗꯥꯏꯗꯅꯣꯅꯦ ꯃꯥꯅ ꯇꯧꯔꯤꯁꯤꯕꯨ, ꯌꯨꯝ ꯁꯥꯔꯦꯗꯤ ꯍꯥꯏ, ꯀꯥꯏꯗ ꯁꯥꯔꯤꯖꯥꯠꯅꯣꯅ ꯁꯨꯝ꯫ ꯑꯗ ꯉꯁꯤꯗꯤ ꯃꯣꯃꯣꯗ, "ꯃꯣꯃꯣ, ꯈꯣꯒꯦꯔ ꯆꯧꯁꯤ꯫" ꯅꯣꯏ ꯃꯌꯥꯝꯗꯤ ꯀꯅꯥꯝ ꯂꯥꯛꯄꯤꯗꯦꯗꯣ, ꯁꯪꯗ꯭ꯔꯕꯅꯦꯅ꯫ ꯅꯣꯏ ꯃꯌꯥꯝꯁꯤ ꯎꯔꯒ ꯑꯩꯉꯣꯟꯗ ꯈꯔ ꯄꯥꯡꯒꯜ ꯊꯣꯛꯑꯦꯕ꯫ ꯏꯇꯣꯝꯇꯒ ꯂꯩꯕꯗꯤꯅꯦ, ꯄꯨꯡꯆꯤꯛ ꯆꯤꯛꯇꯅꯅꯦ, ꯂꯩꯐꯝ ꯆꯥꯐꯝ ꯈꯪꯗꯦ꯫ ꯏꯕꯦꯝꯃ, ꯇꯟꯗꯣ ꯅꯪ ꯑꯅꯤ꯫ ꯇꯟ ꯍꯧꯔꯨꯏꯔꯣ? ꯁꯥꯕ꯭ꯔꯣ ꯇꯟꯗꯣ? ꯈꯤꯇꯪ ꯁꯥꯔꯦ꯫ ꯑꯗꯨꯗꯤ ꯈꯤꯇꯪ ꯏꯪꯍꯜꯂꯣ꯫ ꯏꯪꯍꯜꯂꯣ, ꯏꯪꯍꯜꯂꯣ꯫ ꯑꯗꯨꯒ ꯇꯟꯗꯣ, ꯏꯃꯥ, ꯇꯟ ꯑꯅꯤ ꯆꯥꯁꯤꯀꯣ꯫ ꯑꯩ ꯆꯥꯔꯣꯏ, ꯑꯩ ꯑꯃꯈꯛꯇ ꯆꯥꯅꯤ꯫ ꯑꯃꯇꯪ ꯆꯥꯒꯦꯕ꯫ ꯆꯥꯃꯁ ꯃꯆꯥ ꯑꯃ ꯄꯨꯔꯛꯑꯣ꯫ ꯅꯄꯥꯗꯤ? ꯄꯥꯄꯥ ꯃꯅꯤꯡꯗ ꯂꯩ꯫ ꯄꯥ ꯑꯝꯇ ꯂꯥꯛꯑꯣꯌꯣ꯫ ꯄꯥ꯫ ꯃꯥꯁꯨ ꯍꯦꯛ ꯄꯤꯖꯊꯣꯛꯈ꯭ꯔꯣ꯫ ꯋꯥꯔꯝꯒꯅꯤ꯫ ꯊꯕꯛ ꯁꯨꯕꯗꯤ ꯍꯩꯔꯛꯇꯕꯅꯤꯅ ꯍꯥꯏꯕ꯫ ꯁꯤꯗꯗꯤ ꯇꯤꯡꯈꯠꯇꯅ ꯁꯨꯔꯦ꯫ ꯐꯔꯦ, ꯐꯔꯦ, ꯁꯤ ꯀꯥꯁꯤꯃ ꯁꯤꯗꯣꯛꯑꯒꯦ ꯍꯥꯏꯕ꯫ ꯁꯤ ꯁꯤꯗꯣꯛꯑꯒꯦ꯫ ꯍꯣꯏꯅꯦ, ꯁꯤ ꯀꯩꯗꯧꯅꯔꯨꯅꯤ? ꯃꯌꯥꯏꯅꯤ, ꯑꯗꯒꯤ ꯃꯤꯁꯨ ꯂꯩꯇ꯭ꯔꯦꯗꯅ꯫ ꯐꯔꯦ, ꯐꯔꯦ, ꯅꯣꯏ ꯁꯤꯗꯣꯛꯑꯣ꯫ ꯁꯤ ꯁꯤꯗꯣꯛꯑꯒ ꯑꯁꯤꯒꯤ ꯁꯪꯇꯞꯀꯤ ꯍꯧꯖꯤꯛ ꯁꯥꯒꯠꯂꯤꯁꯦ, ꯑꯁꯤꯗ ꯍꯣꯡꯗꯣꯛꯑꯒꯦ꯫ ꯀꯩꯒꯤ? ꯑꯗꯨꯒ ꯍꯣꯡꯗꯣꯛꯑꯒ ꯃꯇꯝ ꯈꯔ ꯂꯩꯔꯦꯗꯅ, ꯌꯨꯝꯗꯤ ꯁꯥꯗ꯭ꯔꯤꯕꯅꯤꯅ꯫ ꯑꯣ꯫ ꯑꯗꯨꯒ ꯑꯁꯤ ꯁꯪꯇꯞ ꯑꯃ ꯂꯩꯔꯤꯁꯦ꯫ ꯁꯣꯝ ꯃꯅꯤꯡꯗ ꯏꯃꯥ꯫ ꯍꯣꯏꯅꯦ꯫ ꯑꯃꯇꯪ ꯍꯣꯡꯒꯦ꯫ ꯑꯃꯇꯪ꯫ ꯆꯥꯅ ꯏꯜꯂꯨ꯫ ꯁꯤꯃꯁꯨ "ꯎꯪ" ꯍꯥꯏꯔꯛꯏ꯫ ꯀꯌꯥꯝ ꯁꯥꯔꯤꯒꯦ ꯏꯟꯁꯥꯡꯒꯗꯣ? ꯀꯅꯥꯅꯣ? ꯍꯧꯖꯤꯛꯀꯤꯗꯣ ꯀꯅꯥꯅꯣ? ꯍꯥ? ꯇꯟꯗꯣ ꯀꯅꯥ? ꯄꯉꯥꯡ ꯉꯥꯡꯉꯦ ꯃꯔꯛ ꯑꯃꯗ꯫ ꯀꯌꯥꯝ ꯁꯥꯔꯤꯒꯦꯕ? ꯃꯥ ꯎꯏꯔꯦ, ꯏꯔꯨꯖ ꯂꯣꯏꯕꯒꯤ꯫ ꯑꯣ, ꯏꯔꯨꯖꯔꯕꯣ? ꯅꯪ ꯒ꯭ꯌꯥꯁ ꯎꯏꯔꯕꯣ? ꯃꯨꯊꯠꯂꯝꯃꯕ? ꯑꯣ, ꯌꯥꯔꯦ, ꯆꯠꯂꯁꯤ꯫ ꯌꯥꯝ ꯇꯨꯝꯅꯤꯡꯉ ꯃꯥꯜꯂꯦ꯫ ꯏꯃꯥ ꯏꯕꯦꯝꯃ, ꯏꯁꯨ ꯑꯍꯨꯝ ꯃꯔꯤꯁꯤꯅꯅꯦ, ꯆꯥꯛꯁꯨ ꯏꯜꯂꯤ, ꯊꯤ ꯐꯥꯏꯔꯦ ꯃꯣꯏꯅ ꯂꯥꯛꯏ, ꯌꯨꯡ ꯍꯥꯜꯂꯦ ꯃꯣꯏꯅ ꯂꯥꯛꯏ꯫ ꯃꯣꯏ ꯂꯩꯔꯝꯗ꯭ꯔꯗꯤ ꯑꯩ ꯐꯅ ꯋꯥꯅꯤ ꯍꯥꯏꯕ꯫ ꯃꯥꯅꯦ, ꯃꯥꯅꯦ꯫ ꯑꯒꯨꯅꯦ, ꯖꯨꯟꯅꯦ, ꯃꯣꯏ ꯌꯥꯝ ꯌꯥꯝꯃꯤ꯫ ꯕꯣꯏꯅꯦ꯫ ꯑꯗꯩ ꯀꯩꯅꯣꯝꯁꯨ, ꯀꯅꯥꯅꯣꯝꯁꯨ ꯄ꯭ꯔꯦꯝꯖꯤꯠꯁꯨ ꯌꯥꯎꯔꯝꯒꯅꯤ꯫ ꯃꯥꯃꯩ ꯃꯆꯥ꯫ ꯄ꯭ꯔꯦꯝꯖꯤꯠ ꯀꯩꯅꯣꯝ ꯍꯥꯏꯗꯥꯏꯅꯦ, ꯀꯔꯤ? ꯀꯥꯎꯔꯦ꯫ ꯐꯔꯦ, ꯐꯔꯦ, ꯏꯕꯦꯝꯃ, ꯁꯤꯃꯇꯪ ꯁꯥꯖꯟꯖꯔꯗꯤ ꯅꯨꯡꯉꯥꯏꯔꯅꯤꯀꯣ꯫ ꯑꯁꯤ ꯎꯁꯤꯅ ꯀꯔꯤ ꯎꯅꯣ? ꯑꯁꯤ ꯏꯃꯥ ꯀꯩꯅꯣꯅꯤ, ꯍꯩꯅꯧꯅꯦ, ꯑꯗꯒꯤ ꯍꯌꯥꯏꯅꯦ, ꯂꯣꯏ ꯁꯨꯔꯦ, ꯍꯩ ꯃꯈꯜ꯫ ꯍꯌꯥꯏ ꯄꯥꯟꯕ꯭ꯔꯣ? ꯍꯌꯥꯏ ꯄꯥꯜꯂꯤ ꯏꯃꯥ꯫ ꯑꯣ꯫ ꯌꯥꯟꯊꯔꯛꯑꯒ ꯄꯥꯟ꯫ ꯁꯤ ꯉꯥꯛꯇꯪ ꯁ꯭ꯋꯤꯆ ꯑꯣꯐ꯫